ॐ नमो भगवते वासुदेवाय। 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 ꯚꯒꯋꯗ ꯒꯤꯇꯥ ꯑꯁꯤ ꯑꯙ꯭ꯌꯥꯏ 18ꯅꯤ, ꯁ꯭ꯂꯣꯛꯅ 700꯫ ꯑꯙ꯭ꯌꯥꯏ 18 ꯁꯨꯔꯤꯕ ꯚꯒꯋꯗ ꯒꯤꯇꯥꯁꯦ, ꯃꯁꯤꯒꯤ ꯃꯅꯨꯡꯁꯤꯗ ꯚꯒꯋꯗ ꯒꯤꯇꯥꯁꯦ ꯁꯔꯨꯛ ꯑꯍꯨꯝ ꯊꯣꯛꯅ ꯈꯥꯏꯗꯣꯛꯏ꯫ ꯑꯍꯥꯟꯕꯒꯤ ꯑꯙ꯭ꯌꯥꯏ 6, ꯃꯁꯤꯅ ꯀꯔꯃ ꯌꯣꯒꯒꯤ ꯃꯅꯨꯡ ꯆꯟꯅ ꯂꯩꯔꯦ꯫ ꯑꯔꯣꯏꯕꯒꯤ ꯑꯙ꯭ꯌꯥꯏ 13ꯁꯨꯕꯗꯒꯤꯅ 18ꯁꯨꯕ ꯐꯥꯎꯕꯁꯦ, ꯑꯩꯈꯣꯏ ꯆꯦꯞꯇꯔ ꯍꯥꯏꯔꯁꯤ, ꯃꯁꯤꯅ ꯒ꯭ꯌꯥꯟ ꯌꯣꯒꯒꯤ ꯃꯅꯨꯡ ꯆꯜꯂꯦ꯫ ꯑꯗꯨꯒ ꯆꯦꯞꯇꯔ, ꯑꯩꯈꯣꯏ ꯑꯙ꯭ꯌꯥꯏ 7ꯁꯨꯕꯗꯒꯤꯅ 12ꯁꯨꯕ ꯐꯥꯎꯕꯁꯦ, ꯃꯁꯤꯅ ꯚꯛꯇꯤ ꯌꯣꯒꯒꯤ ꯃꯅꯨꯡ ꯆꯜꯂꯦ꯫ ꯑꯗꯨꯅ ꯃꯁꯤꯗ ꯑꯩꯈꯣꯏꯅ ꯅꯩꯅꯔꯛꯀꯗꯧꯔꯤꯕꯁꯦ ꯀꯔꯃ ꯌꯣꯒ, ꯒ꯭ꯌꯥꯟ ꯌꯣꯒ, ꯚꯛꯇꯤ ꯌꯣꯒ, ꯃꯁꯤꯒꯤ ꯃꯇꯥꯡꯁꯦ, ꯃꯁꯤ ꯃꯄꯨꯡ ꯑꯣꯏꯅ ꯅꯩꯅꯔꯛꯀꯗꯧꯔꯤꯕꯁꯦ꯫ ꯑꯗꯨ ꯃꯁꯤꯗ ꯍꯥꯏꯔꯛꯀꯗꯧꯔꯤꯕꯁꯦ ꯑꯩꯈꯣꯏꯅ ꯌꯥꯝ ꯃꯔꯨ ꯑꯣꯏꯅ ꯄꯨꯂꯞ ꯑꯁꯤ ꯅꯩꯅꯔꯛꯑꯕ ꯀꯥꯟꯗ, ꯚꯒꯋꯗ ꯒꯤꯇꯥꯒꯤ ꯂꯩꯔꯤꯕ ꯑꯙ꯭ꯌꯥꯏ ꯄꯨꯂꯞꯁꯤ ꯅꯩꯅꯖꯔꯦ꯫ ꯃꯁꯤ ꯒ꯭ꯌꯥꯟꯁꯤ ꯈꯣꯒꯣꯞꯄꯁꯦ ꯑꯩꯈꯣꯏ ꯀꯨꯞꯅ ꯁꯨꯒꯥꯏꯅ ꯃꯁꯤ ꯑꯩꯈꯣꯏ ꯇꯥꯟꯅꯖꯔꯦ, ꯈꯪꯖꯔꯦ ꯍꯥꯏꯕ ꯀꯥꯟꯗ, ꯐꯪꯒꯗꯕ ꯃꯗꯨꯒꯤ ꯃꯆꯤ ꯑꯣꯏꯕ ꯁꯔꯨꯛꯇꯤ ꯀꯔꯤꯅꯣ? ꯀ꯭ꯔꯤꯁꯅ ꯚꯛꯇꯤ ꯍꯥꯏꯕꯁꯦ, ꯏꯁꯣꯔ ꯚꯛꯇꯤꯁꯦ, ꯃꯁꯤꯅ ꯈ꯭ꯋꯥꯏꯗꯒꯤ ꯃꯔꯨ ꯑꯣꯏꯕꯅꯤ ꯍꯥꯏꯕꯁꯦ꯫ ꯀꯩꯒꯤꯅꯣ ꯍꯥꯏꯕ ꯃꯇꯝꯁꯤꯗ ꯑꯩꯈꯣꯏ ꯚꯒꯋꯗ ꯒꯤꯇꯥꯒꯤ ꯃꯅꯨꯡꯁꯤꯗ ꯚꯒꯋꯥꯟ ꯁ꯭ꯔꯤ ꯀ꯭ꯔꯤꯁꯅꯅ ꯇꯥꯛꯄꯤꯕ ꯌꯥꯝꯅ ꯐꯖꯈ꯭ꯔꯕ ꯄꯔꯥ ꯃꯌꯥꯝ ꯑꯩꯈꯣꯏ ꯊꯦꯡꯅꯒꯗꯧꯔꯤꯕꯅꯤ꯫ ꯃꯗꯨꯗꯨꯗ ꯑꯃ ꯍꯥꯏꯔꯤꯌꯦ, "ꯚꯛꯇ꯭ꯌꯥ ꯃꯥꯝ ꯑꯚꯤꯖꯥꯅꯥꯇꯤ" ꯍꯥꯏꯗꯅ, ꯚꯛꯇꯤ ꯈꯛꯇꯅꯅꯤ ꯑꯩꯕꯨ ꯈꯪꯕ ꯉꯝꯒꯗꯧꯔꯤꯕꯁꯦ, ꯑꯇꯣꯞꯄ ꯂꯝꯕꯤ, ꯑꯇꯣꯞꯄ ꯄꯥꯝꯕꯩꯅ ꯎꯄꯥꯏ ꯂꯩꯇꯦ ꯍꯥꯏꯕꯁꯦ꯫ ꯑꯗꯣ ꯑꯩꯈꯣꯏ ꯃꯔꯛ ꯃꯔꯛꯇ ꯁꯨꯝ ꯃꯁꯤꯒꯨꯝꯕꯁꯤ ꯑꯗꯨꯝ ꯑꯩꯈꯣꯏ ꯅꯩꯅꯕꯗ ꯌꯥꯎꯔꯛꯀꯗꯧꯔꯤꯕ ꯉꯥꯛꯇꯅꯤ꯫ ꯑꯗꯣ ꯉꯁꯤꯒꯤ ꯑꯣꯏꯅ ꯃꯁꯤ ꯑꯍꯥꯟꯕ ꯑꯙ꯭ꯌꯥꯏ, ꯁꯤꯒꯤ ꯑꯍꯥꯟꯕ ꯁ꯭ꯂꯣꯛꯁꯤ ꯑꯝꯇꯪ ꯄꯥꯃꯤꯟꯅꯔꯁꯤ꯫ ꯃꯔꯛ ꯃꯔꯛꯇ ꯁ꯭ꯂꯣꯛꯁꯤꯗꯪ, ꯁ꯭ꯂꯣꯛꯀ ꯃꯁꯤꯒꯤ ꯋꯥꯍꯟꯊꯣꯛ ꯇ꯭ꯔꯥꯟꯁꯂꯦꯁꯟꯁꯤ ꯄꯥꯔꯒ ꯑꯩꯈꯣꯏ ꯃꯅꯨꯡꯒꯤ ꯅꯩꯅꯔꯣꯜꯁꯦ ꯑꯗꯨꯝ ꯃꯊꯪ ꯃꯅꯥꯎ ꯅꯥꯏꯅ ꯑꯗꯨꯝ ꯍꯥꯏꯖꯔꯒ ꯁꯨꯝ ꯆꯠꯈꯤꯕꯁꯨ ꯌꯥꯎꯖꯔꯛꯀꯅꯤ꯫ ꯑꯗꯒꯤ ꯁ꯭ꯂꯣꯛꯁꯤ ꯈꯛꯇꯪ ꯄꯥꯔꯝꯃꯒ ꯃꯊꯪ ꯃꯊꯪ ꯁ꯭ꯂꯣꯛꯁꯦ ꯑꯅꯤ ꯑꯍꯨꯝ ꯄꯥꯔꯒ ꯄꯨꯂꯞ ꯑꯣꯏꯅ ꯑꯥꯔꯊ ꯍꯟꯕꯁꯨ ꯌꯥꯎꯔꯛꯀꯅꯤ꯫ ꯃꯌꯥꯝꯁꯨ ꯑꯝꯇꯪ ꯍꯥꯏꯕꯤꯔꯛꯁꯤ꯫ ꯑꯍꯥꯟꯕ ꯑꯙ꯭ꯌꯥꯌ ꯑꯁꯤ "Observing the armies on the battlefield of Kurukshetra"ꯅ ꯍꯥꯏꯔꯦ꯫ ꯑꯩꯈꯣꯏ ꯃꯅꯤꯄꯨꯔ ꯂꯣꯟꯗ ꯍꯥꯏꯔꯒꯅ ꯂꯥꯟ ꯍꯧꯗ꯭ꯔꯤꯉꯩ ꯃꯃꯥꯡꯁꯤꯗ ꯑꯔꯖꯨꯟꯅ ꯂꯥꯟꯃꯤ ꯇꯦꯡꯒꯣꯜꯁꯤꯡꯁꯤꯕꯨ ꯌꯦꯡꯖꯕ ꯍꯥꯏꯕꯅꯤ꯫ ꯑꯍꯥꯟꯕ ꯑꯙ꯭ꯌꯥꯌꯒꯤ ꯑꯍꯥꯟꯕ ꯁ꯭ꯂꯣꯛ꯫ ꯙ꯭ꯔꯤꯇꯔꯥꯁꯇ꯭ꯔ ꯎꯋꯥꯆ꯫ ꯙ꯭ꯔꯤꯇꯔꯥꯁꯇ꯭ꯔ ꯎꯋꯥꯆ꯫ ꯙꯔꯃꯛꯁꯦꯇ꯭ꯔꯦ ꯀꯨꯔꯨꯛꯁꯦꯇ꯭ꯔꯦ꯫ ꯙꯔꯃꯛꯁꯦꯇ꯭ꯔꯦ ꯀꯨꯔꯨꯛꯁꯦꯇ꯭ꯔꯦ꯫ ꯁꯃꯚꯦꯇꯥꯌꯨꯌꯨꯠꯁവഃ꯫ ꯃꯥꯃꯀꯥಃ ꯄꯥꯟꯗꯋꯥꯁꯆꯩꯋ꯫ ꯃꯥꯃꯀꯥಃ ꯄꯥꯟꯗꯋꯥꯁꯆꯩꯋ꯫ ꯀꯤꯃꯀꯨꯔ꯭ꯋತ ꯁᱧꯖꯌ꯫ ꯃꯁꯤꯒꯤ ꯋꯥꯍꯟꯊꯣꯛꯁꯤ ꯍꯥꯏꯔꯤ, ꯙ꯭ꯔꯤꯇꯔꯥꯁꯇ꯭ꯔ ꯍꯥꯏꯔꯝꯃꯤ, "ꯍꯦ ꯁꯟꯖꯌ, ꯑꯩꯒꯤ ꯏꯆꯥꯁꯤꯡꯅꯦ, ꯀꯣ, ꯑꯗꯨꯒ ꯄꯥꯟꯗꯨꯒꯤ ꯃꯆꯥꯁꯤꯡ, ꯃꯈꯣꯏ ꯑꯗꯨꯅ ꯙꯔꯃꯒꯤ ꯃꯐꯝ ꯑꯣꯏꯕ ꯅꯠꯇ꯭ꯔꯒ ꯇꯤꯔꯊꯁꯊꯥꯟ ꯑꯣꯏꯕ ꯑꯗꯨꯒꯨꯝꯕ ꯙꯔꯃꯒꯤ ꯈꯦꯇ꯭ꯔ, ꯀꯨꯔꯨꯛꯁꯦꯇ꯭ꯔ ꯑꯗꯨꯗ ꯂꯥꯟ ꯇꯧꯔꯒꯅꯤ ꯍꯥꯏꯕꯒꯤ, ꯂꯥꯟ ꯇꯧꯕ ꯄꯥꯝꯗꯨꯅ ꯃꯈꯣꯏꯅ ꯃꯐꯝ ꯑꯗꯨꯗ ꯇꯤꯜꯂꯔꯕꯗ, ꯃꯈꯣꯏꯅ ꯍꯧꯖꯤꯛ ꯀꯔꯤ ꯇꯧꯔꯕꯒꯦ?" ꯃꯁꯤ ꯋꯥꯍꯪꯁꯦ ꯙ꯭ꯔꯤꯇꯔꯥꯁꯇ꯭ꯔꯅ ꯁꯟꯖꯣꯏꯗ ꯍꯪꯉꯤꯕꯅꯤ꯫ ꯃꯁꯤꯗ ꯑꯩꯈꯣꯏꯅ ꯈꯪꯖꯒꯗꯕꯗꯤ ꯙ꯭ꯔꯤꯇꯔꯥꯁꯇ꯭ꯔꯁꯦ ꯀꯅꯥꯅꯣ? ꯄꯥꯟꯗꯨꯒꯤ ꯃꯌꯥꯝꯕꯅꯤ꯫ ꯃꯍꯥꯛꯁꯦ ꯃꯃꯤꯠ ꯇꯥꯡꯉꯤ, ꯄꯣꯛꯄꯗꯒꯤ ꯃꯤꯠ ꯇꯥꯡꯅ ꯄꯣꯛꯄꯅꯤ꯫ ꯑꯗꯨꯒ ꯄꯥꯟꯗꯨꯁꯤꯅ ꯃꯍꯥꯛꯀꯤ ꯃꯅꯥꯎꯅꯨꯄꯥ ꯑꯣꯏꯕ꯫ ꯃꯤꯠ ꯇꯥꯡꯂꯕꯅꯤꯅ ꯙ꯭ꯔꯤꯇꯔꯥꯁꯇ꯭ꯔꯁꯤ ꯅꯤꯡꯊꯧ ꯑꯣꯏꯍꯟꯈꯤꯗ꯭ꯔꯦ꯫ ꯑꯗꯨꯒ ꯃꯍꯥꯛꯀꯤ ꯃꯅꯥꯎꯅꯨꯄꯥ ꯄꯥꯟꯗꯨꯕꯨ ꯅꯤꯡꯊꯧ ꯍꯥꯞꯈ꯭ꯔꯦ꯫ ꯑꯗꯨꯗ ꯃꯍꯥꯛꯀꯤ ꯙ꯭ꯔꯤꯇꯔꯥꯁꯇ꯭ꯔꯅ ꯀꯩꯗꯧꯏ? ꯙ꯭ꯔꯤꯇꯔꯥꯁꯇ꯭ꯔꯅ ꯃꯍꯥꯛꯁꯦ ꯅꯤꯡꯊꯧ ꯑꯣꯏꯍꯧꯗ꯭ꯔꯦ꯫ ꯑꯣꯏꯍꯧꯗ꯭ꯔꯕꯅꯤꯅ ꯃꯥꯁꯦ, ꯑꯩꯅ ꯅꯤꯡꯊꯧ ꯑꯣꯏꯍꯧꯗ꯭ꯔꯕꯅꯤꯅ ꯑꯩꯒꯤ ꯏꯆꯥꯁꯤꯡꯗ ꯑꯣꯏꯍꯟꯒꯅꯤ ꯍꯥꯏꯕꯒꯤ ꯑꯁꯤꯒꯨꯝꯕ ꯃꯉꯣꯟꯗ ꯈꯟꯕ ꯑꯃ ꯂꯩꯕ꯫ ꯑꯃꯁꯨꯡ ꯃꯁꯤꯗ ꯃꯥꯅ ꯍꯥꯏꯔꯤꯕꯁꯦ, ꯑꯩꯒꯤ ꯏꯆꯥ ꯑꯃꯁꯨꯡ ꯄꯥꯟꯗꯨꯒꯤ ꯃꯆꯥꯁꯤꯡ ꯍꯥꯏꯗꯅ, ꯃꯥꯃꯀ ꯄꯥꯟꯗꯕ ꯆꯩꯕ꯫ ꯊꯥꯡꯒꯩ ꯁꯦꯡꯕꯗꯤ ꯃꯁꯤ ꯀꯨꯔꯨ ꯁꯥꯒꯩꯅꯤ, ꯀꯨꯔꯨ ꯋꯪꯁ ꯍꯥꯏ꯫ ꯀꯨꯔꯨ ꯁꯥꯒꯩ ꯃꯅꯨꯡꯁꯦ ꯂꯣꯏꯅꯃꯛꯁꯦ ꯀꯧꯔꯕ ꯉꯥꯛꯇ ꯑꯣꯏꯗꯣꯔꯤꯕꯅꯦꯕ꯫ ꯀꯧꯔꯕ ꯍꯥꯏꯒꯅꯤ ꯀꯨꯔꯨ ꯁꯥꯒꯩꯗ ꯄꯣꯛꯄꯁꯤꯡꯁꯦ꯫ ꯑꯗꯨꯕꯨ ꯙ꯭ꯔꯤꯇꯔꯥꯁꯇꯅ ꯈꯪꯅ ꯈꯪꯅ ꯇꯧꯒꯦ ꯃꯇꯥꯒꯨꯝ ꯃꯥꯅ ꯀꯩꯗꯧꯔꯦ? ꯇꯧꯒꯦ ꯍꯥꯏꯅ ꯃꯍꯥꯛꯀꯤ ꯃꯆꯥꯁꯤꯡꯁꯤꯅ ꯀꯨꯔꯨ ꯁꯥꯒꯩ ꯑꯣꯏꯔꯦ, ꯀꯧꯔꯕ ꯑꯣꯏꯔꯦ, ꯑꯃꯁꯨꯡ ꯄꯥꯟꯗꯨꯒꯤ ꯃꯆꯥꯁꯤꯡꯁꯤꯕꯨꯅ ꯄꯥꯟꯗꯕ ꯍꯥꯏꯗꯅ ꯃꯍꯥꯛꯅ ꯃꯤꯡ ꯀꯧꯔꯤꯕꯁꯦ, ꯃꯈꯣꯏꯁꯤꯗꯤ ꯑꯩꯒꯤ ꯏꯆꯥ ꯅꯠꯇꯦꯅ ꯏꯟꯊꯣꯛꯄꯅꯦ꯫ ꯅꯩꯅꯔꯣꯜ ꯍꯥꯏꯗꯅ ꯁꯤꯗ ꯑꯃ ꯌꯥꯎꯔꯤꯕꯁꯦ, ꯄꯔꯄꯔꯠ ꯍꯥꯏꯗꯅ, ꯃꯁꯤ ꯃꯌꯥꯝꯁꯦ ꯑꯩꯈꯣꯏꯅ ꯈꯪꯖꯤꯟꯕꯗ ꯌꯥꯝꯅ ꯀꯥꯟꯅꯕ ꯉꯥꯛꯇꯅꯤ꯫ ꯍꯥꯏꯕꯗꯤ ꯀꯔꯝ ꯍꯥꯏꯅ ꯃꯁꯤꯒꯤ ꯁ꯭ꯂꯣꯛꯁꯦ ꯑꯩꯈꯣꯏꯅ ꯚꯥꯞ ꯇꯥꯖꯒꯗꯒꯦ, ꯑꯃꯁꯨꯡ ꯃꯁꯤꯗ ꯌꯥꯎꯔꯤꯕ ꯋꯥ ꯑꯊꯨꯞꯄꯁꯤꯡꯁꯦ ꯑꯩꯈꯣꯏꯅ ꯀꯔꯝ ꯇꯧꯅ ꯑꯩꯈꯣꯏ ꯄꯨꯟꯁꯤꯁꯤꯗ ꯃꯁꯤ ꯀꯔꯝ ꯍꯥꯏꯅ ꯄ꯭ꯔꯦꯛꯇꯤꯁ ꯇꯧꯒꯗꯒꯦ, ꯀꯔꯝ ꯍꯥꯏꯅ ꯄꯨꯟꯁꯤꯗ ꯍꯥꯞꯆꯤꯟꯖꯒꯗꯒꯦ ꯍꯥꯏꯕꯁꯤꯅꯤ꯫ ꯚꯒꯋꯠ ꯒꯤꯇꯥ ꯍꯥꯏꯕꯁꯤꯗꯤ ꯏꯁꯣꯔ ꯚꯛꯇꯤꯒ ꯃꯔꯤ ꯂꯩꯅꯅ ꯃꯗꯨ ꯏꯕꯤꯕ ꯈ꯭ꯋꯥꯏꯗꯒꯤ ꯃꯔꯨꯑꯣꯏꯕ ꯁꯥꯁꯇ꯭ꯔꯅꯤ꯫ ꯑꯃꯁꯨꯡ ꯃꯁꯤ ꯒꯤꯇꯥ ꯃꯍꯥꯠꯃ꯭ꯌ ꯍꯥꯏꯕꯗꯨꯗ ꯃꯁꯤꯒꯤ ꯁꯝꯂꯞꯄ ꯋꯥꯔꯣꯜ ꯑꯣꯏꯅ ꯄꯤꯔꯤꯕꯅꯤ꯫ ꯒꯤꯇꯥ ꯃꯍꯥꯠꯃ꯭ꯌꯁꯤꯗ ꯍꯥꯏ, ꯚꯒꯋꯠ ꯒꯤꯇꯥ ꯍꯥꯏꯕꯁꯤꯗꯤ ꯌꯥꯝꯅ ꯀꯨꯞꯊꯅ ꯆꯦꯛꯁꯤꯟꯅ ꯄꯥꯖꯒꯗꯧꯕꯅꯤ꯫ ꯑꯩꯈꯣꯏ ꯄꯥꯕꯁꯦ ꯀꯃꯥꯏꯅ ꯄꯥꯒꯗꯧꯔꯤꯕ? ꯀꯅꯥꯒꯨꯝꯕ ꯑꯁꯦꯡꯕ ꯚꯒꯋꯥꯟ ꯁ꯭ꯔꯤ ꯀ꯭ꯔꯤꯁꯅꯒꯤ ꯚꯛꯇ ꯑꯃꯒꯤ ꯃꯈꯥꯗ, ꯃꯍꯥꯛꯀꯤ ꯇꯥꯛꯄꯤ ꯇꯝꯕꯤꯕ ꯃꯈꯥꯗ ꯒꯤꯇꯥ ꯑꯁꯤ ꯄꯥꯖꯒꯗꯧꯕꯅꯤ꯫ ꯑꯃꯁꯨꯡ ꯃꯁꯤꯕꯨ ꯚꯥꯞ ꯇꯥꯖꯕ ꯍꯥꯏꯕꯁꯦ ꯑꯩ ꯏꯁꯥꯒꯤ ꯑꯣꯏꯕ, ꯑꯩꯍꯥꯛꯀꯤ, ꯑꯩꯈꯣꯏꯅ ꯃꯣꯇꯤꯚꯦꯇꯦꯠ ꯍꯥꯏ, ꯀꯔꯤꯒꯨꯝꯕ ꯑꯩꯒꯤ ꯑꯣꯏꯖ ꯑꯣꯏꯊꯛ ꯈꯔ ꯊꯤꯔꯒ ꯃꯁꯤꯒꯤ ꯋꯥꯍꯟ ꯍꯟꯗꯣꯛ ꯈꯣꯠꯇꯣꯛ ꯇꯧꯕꯗꯣ, ꯑꯗꯨꯒꯤ ꯋꯥꯈꯜꯁꯦ ꯑꯝꯇ ꯌꯥꯎꯗꯕꯤꯗ, ꯌꯥꯝꯅ ꯄꯨꯛꯆꯦꯜ ꯇꯤꯡꯅ, ꯀꯔꯤ ꯍꯥꯏꯔꯤꯕꯅꯣ ꯍꯥꯏꯕꯁꯦ ꯄꯨꯛꯆꯦꯜ ꯁꯦꯡꯅ, ꯄꯨꯛꯆꯦꯜ ꯇꯤꯡꯅ ꯃꯁꯤ ꯑꯩꯈꯣꯏꯅ ꯈꯪꯅꯕ ꯍꯣꯠꯅꯒꯗꯕꯅꯤ꯫ ꯑꯩꯅ ꯁꯤꯒꯤ ꯑꯥꯔꯊꯁꯦ ꯁꯨꯃꯥꯏꯅ ꯂꯩꯊꯣꯛꯑꯒ ꯑꯩ ꯃꯁꯤ ꯍꯟꯕ ꯌꯥꯏ, ꯍꯌꯦꯡ ꯁꯨꯃꯥꯏꯅ ꯇꯧꯅ ꯑꯩꯈꯣꯏꯁꯦ ꯀꯩꯅꯣ, ꯄꯣꯂꯤꯇꯤꯀꯦꯜ ꯄꯔꯄꯁ ꯑꯃꯒꯤꯗꯃꯛꯇ ꯑꯩ ꯏꯁꯥꯒꯤ ꯑꯣꯏꯖꯕ ꯀꯔꯤꯒꯨꯝꯕ ꯈꯔ ꯐꯪꯅꯕꯒꯤꯗꯃꯛꯇ ꯁꯨꯃꯥꯏꯅ ꯑꯥꯔꯊꯁꯦ ꯍꯜꯂꯒꯦ ꯍꯥꯏꯕ, ꯑꯗꯨꯒꯨꯝꯕ ꯋꯥꯈꯜ ꯌꯥꯎꯗꯕꯤꯗ ꯄꯨꯛꯆꯦꯜ ꯇꯤꯡꯅ, ꯌꯥꯝꯅ ꯆꯝꯕ ꯄꯨꯛꯆꯦꯜ ꯑꯃ, ꯄꯨꯛꯅꯤꯡ ꯑꯃꯒ ꯂꯣꯏꯅꯅ, ꯄꯨꯛꯆꯦꯜ ꯑꯃꯒ ꯂꯣꯏꯅꯅ ꯑꯁꯦꯡꯕ ꯚꯛꯇ ꯑꯃꯒꯤ ꯃꯍꯥꯛꯀꯤ ꯃꯈꯥꯗ ꯂꯩꯖꯔꯦ ꯍꯥꯏꯔꯒ ꯃꯍꯥꯛꯅ ꯇꯥꯛꯄꯤꯕ, ꯃꯍꯥꯛꯅ ꯇꯝꯕꯤꯕ ꯑꯗꯨꯝ ꯍꯥꯏꯅ ꯚꯒꯋꯠ ꯒꯤꯇꯥ ꯑꯁꯤꯕꯨ ꯑꯩꯈꯣꯏꯅ ꯌꯥꯝꯅ ꯀꯨꯞꯅ ꯚꯥꯞ ꯇꯥꯅꯕ ꯍꯣꯠꯅꯒꯗꯧꯕꯅꯤ ꯍꯥꯏ꯫ ꯃꯁꯤꯒꯤ ꯈꯨꯗꯝꯁꯦ ꯀꯃꯥꯏꯅꯅꯣ? ꯑꯔꯖꯨꯟꯅ ꯚꯥꯞ ꯇꯥꯈꯤꯕꯁꯦ ꯚꯒꯋꯥꯟ ꯁ꯭ꯔꯤ ꯀ꯭ꯔꯤꯁꯅꯒꯤ ꯃꯐꯝꯗꯒꯤ ꯆꯞ ꯆꯥꯅ ꯇꯥꯖꯈ꯭ꯔꯦ, ꯑꯃꯁꯨꯡ ꯃꯍꯥꯛꯅ ꯆꯞ ꯆꯥꯅ ꯑꯔꯖꯨꯟꯅ ꯒꯤꯇꯥꯕꯨ ꯂꯧꯁꯤꯟꯖꯈꯤꯕꯗꯣ, ꯃꯗꯨꯃꯥꯏꯅ, ꯃꯗꯨꯒ ꯃꯥꯟꯅꯅ ꯑꯩꯈꯣꯏꯅꯁꯨ ꯚꯒꯋꯠ ꯒꯤꯇꯥ ꯑꯁꯤꯕꯨ ꯑꯩ ꯏꯁꯥꯒꯤ ꯑꯣꯏꯕ ꯑꯔꯊ ꯍꯟꯗꯣꯛꯄ ꯂꯩꯇꯅ ꯃꯁꯤ ꯚꯥꯞ ꯇꯥꯖꯅꯕ ꯃꯁꯤ ꯍꯣꯠꯅꯖꯒꯗꯧꯕꯅꯤ ꯍꯥꯏꯕ꯫ ꯀꯔꯤꯒꯨꯝꯕ ꯀꯅꯥꯒꯨꯝꯕ ꯃꯤꯑꯣꯏ ꯑꯃ, ꯑꯩꯈꯣꯏꯅ ꯄꯔꯝꯄꯔꯥ ꯍꯥꯏꯖꯈꯤꯕꯗꯣ, ꯀ꯭ꯔꯤꯁꯅꯗꯒꯤ ꯂꯥꯛꯏꯕ ꯒꯨꯔꯨ ꯁꯤꯁ꯭ꯌꯒꯤ ꯄꯔꯝꯄꯔꯥ ꯙꯥꯔꯥꯁꯤꯗ ꯁꯝꯄ꯭ꯔꯗꯥꯏꯒꯤ ꯃꯅꯨꯡ ꯆꯟꯅ ꯃꯗꯨꯗ ꯑꯩꯈꯣꯏꯅ ꯀꯅꯥꯒꯨꯝꯕ ꯑꯃꯒꯤ ꯃꯐꯝꯗꯒꯤ ꯚꯒꯋꯠ ꯒꯤꯇꯥ ꯑꯁꯤꯕꯨ ꯑꯩꯈꯣꯏꯅ ꯚꯥꯞ ꯇꯥꯖꯕ ꯉꯝꯂꯕꯣꯏꯗꯤ, ꯕꯦꯗ ꯁꯥꯁꯇ꯭ꯔꯒꯤ ꯒ꯭ꯌꯥꯟ ꯄꯨꯝꯅꯃꯛ ꯑꯁꯤꯕꯨ ꯅꯩꯅꯖꯕꯒꯤ ꯃꯗꯨꯒꯤ ꯋꯥꯡꯃ ꯂꯥꯟꯅ ꯂꯩꯔꯕꯅꯤ, ꯑꯃꯁꯨꯡ ꯁꯥꯁꯇ꯭ꯔ ꯄꯨꯝꯅꯃꯛꯁꯦ ꯃꯍꯥꯛꯅ ꯄꯥꯔꯒ ꯃꯗꯨꯒꯤ ꯆꯞ ꯆꯥꯕ ꯃꯆꯤ ꯑꯣꯏꯕ ꯋꯥꯗꯣ ꯚꯥꯞ ꯇꯥꯔꯕꯅꯤ ꯍꯥꯏꯕ ꯌꯥꯔꯦ ꯁꯤꯅꯤ꯫ ꯑꯩꯈꯣꯏꯅ ꯈꯪꯖꯕꯁꯦ ꯀꯩꯅꯣ ꯍꯥꯏꯕꯗ, ꯄ꯭ꯔꯤꯊꯤꯕꯤꯗ ꯂꯩꯔꯤꯕ ꯁꯥꯁꯇ꯭ꯔ ꯄꯨꯝꯅꯃꯛ, ꯇꯣꯉꯥꯟ ꯇꯣꯉꯥꯟꯕ ꯁꯥꯁꯇ꯭ꯔ ꯃꯌꯥꯝ ꯂꯩꯈ꯭ꯔꯦ꯫ ꯃꯁꯤ ꯃꯌꯥꯝ ꯂꯣꯏꯅꯃꯛꯁꯦ ꯑꯩꯈꯣꯏꯅ ꯃꯁꯤꯗ ꯌꯥꯎꯔꯤꯕ ꯃꯔꯨ ꯑꯣꯏ ꯍꯥꯏꯔꯤꯕ ꯋꯥꯍꯩ, ꯃꯔꯨ ꯑꯣꯏ ꯍꯥꯏꯔꯤꯕ ꯋꯥꯐꯝ ꯄꯨꯝꯅꯃꯛꯁꯦ ꯑꯩꯈꯣꯏꯅ ꯚꯒꯋꯠ ꯒꯤꯇꯥꯗ ꯃꯁꯤ ꯊꯦꯡꯅꯒꯅꯤ꯫ ꯚꯒꯋꯠ ꯒꯤꯇꯥꯗ ꯌꯥꯎꯏ ꯍꯥꯏꯕꯁꯦ ꯑꯩꯈꯣꯏꯅ ꯃꯁꯤ ꯊꯦꯡꯅꯖꯕ ꯉꯝꯖꯒꯅꯤ ꯍꯥꯏꯕ꯫ ꯑꯃꯁꯨꯡ ꯑꯇꯩ ꯑꯇꯣꯞꯄ ꯁꯥꯁꯇ꯭ꯔ ꯄꯨꯝꯅꯃꯛꯁꯤꯗ ꯌꯥꯎꯗꯕ ꯃꯔꯨ ꯑꯣꯏꯕ ꯋꯥꯐꯝꯁꯤꯡꯗꯣ ꯃꯗꯨꯁꯨ ꯚꯒꯋꯠ ꯒꯤꯇꯥ ꯊꯦꯡꯅꯖꯒꯅꯤ ꯍꯥꯏꯕꯁꯤꯅꯤ꯫ ꯁ꯭ꯔꯤꯂꯥ ꯚꯛꯇꯤ ꯁꯤꯗꯥꯟꯇ ꯁꯔꯁ꯭ꯋꯇꯤ ꯊꯥꯀꯨꯔ ꯄ꯭ꯔꯚꯨꯄꯥꯗ, ꯁ꯭ꯔꯤꯂꯥ ꯄ꯭ꯔꯚꯨꯄꯥꯗꯀꯤ ꯒꯨꯔꯨꯗꯦꯕꯁꯤꯅ ꯀꯔꯤ ꯍꯥꯏꯅ ꯍꯥꯏꯕꯤꯔꯝꯃꯤ? ꯀꯔꯤꯒꯨꯝꯕ ꯄ꯭ꯔꯤꯊꯤꯕꯤꯗ ꯂꯩꯔꯤꯕ ꯂꯥꯏꯔꯤꯛ ꯄꯨꯝꯅꯃꯛ ꯑꯁꯦ ꯃꯁꯤ ꯃꯩ ꯊꯥꯗꯣꯛꯈ꯭ꯔꯦ, ꯃꯩ ꯆꯥꯛꯈ꯭ꯔꯦꯅ ꯈꯟꯕꯤꯔꯣ, ꯚꯒꯋꯠ ꯒꯤꯇꯥ ꯈꯛꯇꯪ ꯂꯩꯍꯧꯔꯦ, ꯁ꯭ꯔꯤꯃꯗ ꯚꯥꯒꯋꯇꯝ ꯁꯤ ꯈꯛꯇꯪ ꯂꯩꯍꯧꯔꯦ, ꯑꯗꯨ ꯑꯣꯏꯕ ꯇꯥꯔꯒꯗꯤ ꯑꯩꯈꯣꯏꯗ ꯀꯔꯤꯝꯇ ꯃꯥꯡꯖꯗꯦ ꯍꯥꯏꯗꯅ꯫ ꯀꯩꯒꯤꯅꯣ ꯍꯥꯏꯕꯗ, ꯑꯇꯩ ꯑꯇꯣꯞꯄ ꯂꯥꯏꯔꯤꯛ ꯄꯨꯝꯅꯃꯛꯁꯤꯗ ꯌꯥꯎꯔꯤꯕ ꯃꯆꯪ ꯑꯣꯏꯔꯦ, ꯃꯆꯤ ꯑꯣꯏꯔꯦ, ꯃꯁꯤꯕꯨꯗꯤ ꯃꯔꯨ ꯑꯣꯏ ꯍꯥꯏꯕ ꯋꯥꯐꯝ ꯄꯨꯝꯅꯃꯛ ꯑꯁꯦ ꯑꯩꯈꯣꯏꯅ ꯚꯒꯋꯠ ꯒꯤꯇꯥ, ꯁ꯭ꯔꯤꯃꯗ ꯚꯥꯒꯋꯇꯝ ꯊꯦꯡꯅꯖꯒꯅꯤ꯫ ꯑꯃꯁꯨꯡ ꯑꯇꯩ ꯑꯇꯣꯞꯄ ꯂꯥꯏꯔꯤꯛꯁꯤꯡꯁꯤꯗ ꯌꯥꯎꯗ꯭ꯔꯦꯅ ꯍꯥꯏꯕ ꯋꯥꯐꯝꯁꯤꯡ ꯑꯗꯣ ꯑꯗꯨꯁꯨ ꯚꯒꯋꯠ ꯒꯤꯇꯥ ꯊꯦꯡꯅꯖꯒꯅꯤ ꯍꯥꯏꯕꯁꯤꯅꯤ꯫ ꯃꯁꯤꯗꯤ ꯈ꯭ꯋꯥꯏꯗꯒꯤ ꯃꯄꯨꯡ ꯐꯥꯕ, ꯚꯛꯇꯤꯒꯤ ꯈ꯭ꯋꯥꯏꯗꯒꯤ ꯃꯄꯨꯡ ꯐꯥꯕ ꯑꯗꯨꯒꯨꯝꯕ ꯕꯤꯗ꯭ꯌꯥꯗꯨꯅꯤ꯫ ꯀꯩꯒꯤꯅꯣ ꯍꯥꯏꯕ ꯃꯇꯝ ꯑꯁꯤꯗ ꯃꯁꯤꯗꯤ ꯚꯒꯋꯥꯟ ꯁ꯭ꯔꯤ ꯀ꯭ꯔꯤꯁꯅ ꯃꯁꯥꯃꯛꯅ, ꯖꯒꯠꯀꯤ ꯃꯕꯨꯡ ꯑꯣꯏꯕꯤꯔꯤꯕ ꯚꯒꯋꯥꯟ ꯁ꯭ꯔꯤ ꯀ꯭ꯔꯤꯁꯅ ꯃꯁꯥꯃꯛꯀꯤ ꯏꯕꯨꯡꯉꯣꯒꯤ ꯆꯤꯟꯃꯛꯇꯒꯤ ꯊꯣꯛꯂꯛꯄ ꯑꯗꯨꯒꯨꯝꯕ ꯒ꯭ꯌꯥꯟꯒꯤ ꯄꯨꯀꯩꯅꯤ ꯍꯥꯏꯕꯁꯦ꯫ ꯙ꯭ꯔꯤꯇꯔꯥꯁꯇ꯭ꯔꯒ ꯁꯟꯖꯌꯒ ꯃꯇꯥꯡ ꯑꯁꯤ ꯅꯩꯅꯔꯤꯕꯁꯦ, ꯃꯁꯤ ꯃꯍꯥꯚꯥꯔꯠꯀꯤ ꯃꯇꯥꯡꯗ ꯊꯦꯡꯅꯔꯤꯕ ꯑꯁꯤ ꯌꯥꯝ ꯃꯔꯨ ꯑꯣꯏꯕ, ꯑꯁꯤꯒꯤ ꯗꯔꯁꯟ ꯁꯥꯁꯇ꯭ꯔ ꯑꯁꯤꯒꯤ ꯌꯥꯝ ꯃꯔꯨ ꯑꯣꯏꯕ ꯇꯥꯡꯀꯛꯇꯨꯅꯤ ꯍꯥꯏꯗꯅ꯫ ꯙ꯭ꯔꯤꯇꯔꯥꯁꯇ꯭ꯔꯗꯤ ꯃꯃꯤꯠ ꯇꯥꯡꯉꯤ ꯑꯃꯁꯨꯡ ꯂꯥꯟꯁꯤ ꯇꯧꯕꯁꯦ ꯀꯅꯥꯁꯨ ꯄꯥꯝꯗꯦ꯫ ꯑꯗꯨ ꯃꯍꯥꯛꯀꯤ ꯃꯐꯝꯁꯤꯗ ꯕ꯭ꯌꯥꯁꯗꯦꯕ ꯑꯁꯤ ꯂꯦꯡꯕꯤꯔꯦ ꯍꯥꯏꯔꯒ ꯃꯉꯣꯟꯗ ꯍꯥꯏꯒꯗꯧꯔꯤꯕꯅꯤ, "ꯅꯪ ꯂꯥꯟꯁꯤ ꯌꯦꯡꯅꯤꯡꯉꯒꯗꯤ ꯑꯩ ꯅꯉꯣꯟꯗ ꯌꯦꯡꯕ ꯉꯝꯅꯕꯒꯤ ꯁꯛꯇꯤꯗꯨ ꯄꯤꯕꯤꯒꯦ" ꯍꯥꯏꯗꯅ꯫ ꯑꯗꯨꯅ ꯃꯍꯥꯛꯅ "ꯑꯩꯗꯤ ꯌꯦꯡꯖꯅꯤꯡꯗ꯭ꯔꯦ" ꯍꯥꯏꯗꯅ ꯍꯥꯏ꯫ ꯀꯩꯒꯤꯅꯣ, ꯃꯥ ꯆꯤꯡꯅꯕ ꯑꯃ ꯂꯩꯌꯦ, ꯃꯥꯒꯤ ꯃꯆꯥꯁꯤꯡꯁꯦ ꯂꯥꯟꯁꯤꯗ ꯃꯥꯏ ꯄꯥꯛꯑꯔꯣꯏ ꯍꯥꯏꯕꯁꯦ꯫ ꯀꯩꯒꯤꯅꯣ ꯍꯥꯏꯕꯗ ꯃꯥꯏ ꯃꯆꯥꯁꯤꯡꯁꯦ ꯙꯔꯃ ꯆꯦꯟꯗ꯭ꯔꯦ꯫ ꯄꯥꯟꯗꯨꯒꯤ ꯃꯆꯥꯁꯤꯡ ꯑꯣꯏꯕ ꯄꯥꯟꯗꯕ ꯃꯉꯥꯁꯤꯗꯤ ꯃꯈꯣꯏ ꯙꯔꯃ ꯆꯦꯟꯕꯅꯤ, ꯀ꯭ꯔꯤꯁꯅ ꯌꯥꯕꯅꯤ ꯃꯈꯣꯏꯁꯤꯗꯤ꯫ ꯑꯗꯨꯅ ꯃꯥꯅ "ꯑꯩꯗꯤ ꯌꯦꯡꯖꯅꯤꯡꯗ꯭ꯔꯦ, ꯑꯩꯒꯤ ꯁꯥꯔꯊꯤ ꯑꯣꯏꯕ ꯀꯅꯥꯅꯣ, ꯁꯟꯖꯌꯁꯦ, ꯃꯉꯣꯟꯗ ꯑꯣꯏꯅ ꯃꯗꯨ ꯁꯛꯇꯤꯗꯨ ꯄꯤꯕꯤꯔꯣ" ꯍꯥꯏꯗꯅ ꯕ꯭ꯌꯥꯁꯗꯦꯕꯅ ꯃꯍꯥꯛꯀꯤ ꯁꯤꯁ꯭ꯌ ꯑꯃ ꯑꯣꯏꯅ ꯁꯟꯖꯣꯏꯗ ꯉꯁꯥꯏ ꯂꯣꯏꯅꯃꯛ ꯎꯕ ꯉꯝꯕꯒꯤ ꯂꯥꯟꯒꯤ ꯃꯐꯝ, ꯃꯥꯅ ꯎꯅꯤꯡ ꯎꯅꯤꯡꯕ ꯖꯒꯥ, ꯃꯥꯅ ꯎꯅꯤꯡ ꯎꯅꯤꯡꯕ ꯐꯤꯕꯝ ꯑꯗꯣ ꯃꯗꯨ ꯎꯕ ꯉꯝꯅꯕꯒꯤ ꯁꯛꯇꯤꯗꯨ ꯃꯉꯣꯟꯗ ꯍꯥꯞꯄꯤꯔꯝꯕꯅꯤ꯫ ꯑꯩꯈꯣꯏꯅ ꯍꯧꯖꯤꯛ ꯂꯥꯏꯚ ꯇꯦꯂꯤꯀꯥꯁ ꯇꯧꯔꯤꯕꯁꯦ, ꯑꯇꯣꯞꯄ ꯄ꯭ꯔꯤꯊꯤꯕꯤꯒꯤ ꯃꯐꯝ ꯇꯣꯉꯥꯟꯕ ꯑꯃꯗ ꯀꯔꯤꯒꯨꯝꯕ ꯁꯥꯟꯅꯕ ꯑꯣꯏꯔꯣ, ꯁꯥꯟꯅ ꯈꯣꯠꯅꯕ ꯑꯣꯏꯔꯣ, ꯀꯔꯤꯒꯨꯝꯕ ꯊꯧꯗꯣꯛ ꯋꯥꯊꯣꯛꯄꯨ ꯑꯣꯏꯔꯣ, ꯑꯩꯈꯣꯏꯅ ꯂꯥꯏꯚ ꯎꯕ ꯉꯝꯅꯔꯤꯗꯅ꯫ ꯑꯁꯨꯃꯥꯏꯅ ꯇꯧꯗꯅ ꯁꯟꯖꯌꯁꯨ ꯉꯁꯥꯏꯒꯤ ꯂꯥꯏꯚ ꯇꯦꯂꯤꯀꯥꯁꯁꯦ ꯃꯥꯒꯤ ꯃꯤꯠꯃꯥꯡ ꯂꯣꯏ ꯎꯔꯤꯕꯅꯦꯕ꯫ ꯎꯅꯤꯡ ꯎꯅꯤꯡꯕ ꯂꯣꯏꯅꯃꯛ, ꯃꯐꯝ ꯄꯨꯝꯅꯃꯛꯁꯦ ꯃꯥꯅ ꯎꯕ ꯉꯝꯃꯦ ꯍꯥꯏ꯫ ꯁꯣꯝꯗ ꯎꯒꯦ, ꯁꯣꯝꯗ ꯎꯒꯦ, ꯃꯥ ꯌꯦꯡꯒꯦ, ꯃꯥ ꯌꯦꯡꯒꯦ ꯍꯥꯏ, ꯃꯥ ꯀꯩꯗꯧ ꯂꯣꯏꯅꯃꯛꯁꯦ꯫ ꯃꯁꯤ ꯕ꯭ꯌꯥꯁꯗꯦꯕꯒꯤ ꯒꯨꯔꯨꯒꯤ ꯀ꯭ꯔꯤꯄꯥꯅꯤ ꯃꯁꯤ꯫ ꯑꯗꯨꯅ ꯑꯩꯈꯣꯏꯅ ꯒꯨꯔꯨ ꯀ꯭ꯔꯤꯄꯥꯁꯦ ꯀꯌꯥꯒꯤ ꯃꯇꯤꯛ ꯃꯔꯨ ꯑꯣꯏꯕꯒꯦ ꯍꯥꯏꯕꯒꯤ ꯋꯥꯁꯨ ꯂꯥꯛꯀꯗꯣꯔꯤꯕꯅꯤ꯫ ꯑꯃꯁꯨꯡ ꯑꯅꯤ ꯑꯁꯤꯒꯤ ꯋꯥ ꯍꯪꯅꯕ ꯇꯥꯟꯅꯕ ꯑꯁꯦ, ꯑꯁꯤꯅ ꯚꯒꯋꯠ ꯒꯤꯇꯥ ꯑꯁꯤꯒꯤ ꯄꯨꯂꯞ ꯐꯤꯂꯣꯁꯣꯐꯤ ꯑꯁꯦ ꯃꯗꯨꯗꯒꯤ ꯍꯧꯔꯛꯀꯗꯧꯔꯤꯕꯅꯤ ꯍꯥꯏꯕ꯫ ꯀꯨꯔꯨꯛꯁꯦꯇ꯭ꯔ ꯑꯁꯤ, ꯁꯤꯗ ꯄꯜꯂꯤꯕ ꯀꯨꯔꯨꯛꯁꯦꯇ꯭ꯔꯁꯦ, ꯃꯁꯤ ꯃꯔꯨ ꯑꯣꯏ꯫ ꯙꯔꯃ ꯈꯦꯇ꯭ꯔ ꯍꯥꯏ, ꯙꯔꯃꯒꯤ ꯃꯐꯝꯅꯤ꯫ ꯑꯩꯈꯣꯏꯅ ꯇꯤꯔꯊ ꯁ꯭ꯊꯥꯟ ꯍꯥꯏꯔꯁꯨ ꯌꯥꯔꯦ, ꯃꯌꯥꯝꯅ ꯂꯥꯏ ꯈꯨꯔꯨꯝꯕ ꯆꯠꯐꯝ, ꯂꯥꯏ ꯈꯨꯔꯨꯝꯐꯝꯁꯨ ꯑꯣꯏꯕ, ꯀꯔꯤꯒꯨꯝꯕ ꯙꯔꯃꯒꯤ ꯃꯔꯨꯑꯣꯏꯕ ꯊꯕꯛꯁꯤꯡ, ꯂꯥꯏ ꯇꯤꯟꯒꯤ ꯍꯥꯏꯖꯕ ꯇꯥꯔꯦꯀꯣ, ꯑꯗꯨꯒꯨꯝꯕ ꯊꯕꯛꯁꯤꯡ ꯃꯐꯝꯁꯤꯗ ꯄꯥꯡꯊꯣꯛꯑꯒꯗꯤ ꯃꯥꯏ ꯄꯥꯛꯏ ꯍꯥꯏꯕꯁꯤꯃꯁꯨ ꯂꯩꯕ꯫ ꯑꯗꯨꯅ ꯃꯁꯤ ꯙꯔꯃ ꯈꯦꯇ꯭ꯔ ꯍꯥꯏꯗꯅ ꯀꯧꯏ꯫ ꯃꯁꯤꯗ ꯍꯥꯏꯔꯛꯀꯗꯧꯔꯤꯕ ꯚꯒꯋꯠ ꯒꯤꯇꯥ ꯑꯁꯦ, ꯃꯁꯤ ꯖꯒꯠꯁꯤꯗ ꯏꯕꯨꯡꯉꯣꯅ ꯗ꯭ꯋꯥꯄꯔ ꯌꯨꯒ, ꯀꯣ, ꯗ꯭ꯋꯥꯄꯔ ꯌꯨꯒ ꯂꯩꯔꯤꯉꯩ ꯃꯇꯝꯁꯤꯗ, ꯃꯁꯤ ꯃꯤꯑꯣꯏꯕ ꯖꯥꯇꯤ, ꯃꯤꯑꯣꯏꯕ ꯁꯃꯥꯖ ꯄꯨꯝꯅꯃꯛ ꯑꯁꯤꯕꯨ ꯃꯁꯤꯗ ꯃꯈꯣꯏ ꯃꯪꯒꯣꯜ ꯑꯣꯏꯅꯕꯒꯤꯗꯃꯛꯇ, ꯀꯜꯌꯥꯟꯒꯤꯗꯃꯛꯇ ꯍꯥꯏꯔꯤꯕ ꯃꯁꯤꯒꯤ ꯕꯤꯗ꯭ꯌꯥ ꯑꯁꯤ ꯄꯤꯕꯤꯔꯝꯒꯗꯧꯔꯤꯕꯅꯤ꯫ ꯑꯃꯁꯨꯡ ꯃꯁꯤ ꯙꯔꯃ ꯈꯦꯇ꯭ꯔ ꯍꯥꯏꯔꯛꯏꯕꯅꯤꯅ, ꯃꯁꯤꯒꯤ ꯃꯐꯝꯁꯤꯗꯗꯤ ꯍꯦꯛ ꯌꯧꯕ ꯃꯇꯝꯗꯅꯦ, ꯙꯔꯃꯒꯤ ꯅꯤꯇꯤ ꯅꯤꯌꯣꯝꯁꯦ ꯃꯊꯟꯇ ꯆꯠꯅꯤꯡꯉꯛꯀꯅꯤ ꯍꯥꯏ ꯃꯌꯥꯝ ꯄꯨꯝꯅꯃꯛꯁꯦ꯫ ꯑꯗꯨꯅ ꯙ꯭ꯔꯤꯇꯔꯥꯁꯇ꯭ꯔꯅ ꯄꯥꯈꯠꯂꯤꯕꯁꯦ ꯀꯩꯅꯣ? ꯃꯈꯣꯏꯁꯤ ꯙꯔꯃ ꯈꯦꯇ꯭ꯔ ꯑꯣꯏꯔꯤꯕ ꯀꯨꯔꯨꯈꯦꯇ꯭ꯔꯁꯦ, ꯃꯁꯤꯒꯤ ꯃꯐꯝꯁꯤꯒꯤ ꯄ꯭ꯔꯚꯥꯞꯇꯒꯤ ꯃꯈꯣꯏꯒꯤ ꯄꯨꯛꯅꯤꯡ ꯑꯁꯦ ꯑꯐꯕ ꯊꯕꯛꯂꯣꯝꯗ ꯃꯥꯏꯒ ꯑꯣꯟꯁꯤꯟꯈꯤꯗꯅ ꯂꯥꯟꯁꯤ ꯑꯃꯨꯛ ꯇꯧꯔꯔꯣꯏꯒ ꯍꯥꯏꯔꯛꯀꯗꯧꯔꯤꯕ ꯖꯥꯠꯂꯥ ꯍꯥꯏꯗꯅ ꯃꯁꯤ ꯃꯥꯅ ꯃꯤꯄꯥꯏꯕꯅꯤ꯫ ꯂꯥꯟꯗꯗꯤ ꯃꯥꯒꯤ ꯃꯆꯥꯅꯗꯤ ꯃꯥꯏ ꯄꯥꯛꯄꯁꯤ ꯉꯝꯃꯣꯏꯗꯤ ꯈꯪꯉꯤ, ꯑꯗꯨꯕꯨ ꯃꯥꯏ ꯄꯥꯛꯍꯟꯅꯤꯡꯉꯤ꯫ ꯑꯃꯁꯨꯡ ꯙꯔꯃ ꯈꯦꯇ꯭ꯔ ꯑꯣꯏꯕꯅꯤꯅ ꯃꯁꯤꯒꯤ ꯃꯐꯝꯁꯦ ꯌꯧꯔ ꯃꯇꯝꯁꯤꯗ ꯀꯔꯤꯒꯨꯝꯕ ꯃꯁꯤꯒꯤ ꯏꯟꯐ꯭ꯂꯨꯌꯦꯟꯁ ꯈꯔꯗꯤ ꯂꯥꯛꯀꯅꯤ ꯍꯥꯏꯕꯁꯤꯁꯨ ꯃꯥꯅ ꯆꯤꯡꯅꯕ ꯂꯩꯕ꯫ ꯑꯗꯨꯗ ꯆꯤꯡꯅꯕꯁꯤ ꯃꯈꯣꯏꯅ ꯅꯥꯈꯩ ꯁꯦꯡꯅꯤꯡꯉꯝꯃꯦ ꯍꯥꯏ꯫ ꯃꯥꯅ ꯀꯩꯗꯧꯏ? ꯃꯥꯒꯤ ꯃꯆꯥꯗꯤ 100ꯅꯤ, ꯄꯥꯟꯗꯣꯞꯇꯤ ꯃꯆꯤꯟ ꯃꯅꯥꯎ ꯃꯉꯥ ꯈꯛꯇꯅꯤ꯫ ꯃꯗꯨꯒꯤꯁꯨ ꯃꯊꯛꯇ ꯀꯩꯗꯧꯔꯦ? ꯂꯥꯟꯃꯤ ꯇꯦꯡꯒꯣꯜꯁꯤꯁꯨ ꯑꯩꯈꯣꯏꯅ ꯑꯛꯁꯧꯍꯤꯅꯤ ꯍꯥꯏꯈꯤꯕꯗꯣ, ꯃꯌꯥꯝ ꯑꯃ ꯂꯩꯔꯤꯕꯗꯣ, ꯃꯈꯣꯏꯁꯤ ꯀꯩꯅꯣ? ꯄꯥꯟꯗꯣꯞꯀꯤꯗꯤ ꯑꯛꯁꯧꯍꯤꯅꯤ ꯇꯔꯦꯠ ꯈꯛꯇꯅꯤ꯫ ꯃꯈꯣꯏꯒꯤꯅ ꯗꯨꯔꯌꯣꯙꯅꯒꯤꯅ 18, ꯃꯈꯣꯏ 11ꯅꯤ ꯂꯩꯔꯤꯕꯁꯦ꯫ ꯂꯥꯟꯃꯤ ꯇꯦꯡꯒꯣꯜꯁꯤꯁꯨ ꯃꯣꯏꯅ ꯍꯦꯟꯕ, ꯃꯈꯣꯏꯒꯤ ꯂꯥꯟ ꯊꯦꯡꯅꯒꯗꯧꯔꯤꯕ ꯃꯔꯨꯑꯣꯏꯕ ꯃꯤꯁꯤꯡꯁꯨ ꯃꯣꯏꯅ ꯃꯁꯤꯡ ꯍꯦꯟꯕ꯫ ꯑꯗꯨ ꯑꯣꯏꯕ ꯇꯥꯔꯒꯗꯤ ꯃꯣꯏꯒꯤ ꯃꯥꯏꯀꯩꯗꯗꯤ ꯚꯤꯁꯃ ꯌꯥꯎꯔꯤ, ꯗ꯭ꯔꯣꯟ ꯌꯥꯎꯔꯤ, ꯃꯌꯥꯝ ꯌꯥꯎꯔꯤ, ꯀꯔꯅ ꯌꯥꯎꯔꯤ꯫ ꯀꯅꯥꯅꯕꯨ ꯃꯣꯏ ꯃꯥꯏꯊꯤ ꯄꯤꯕ ꯉꯝꯗꯣꯏꯅꯣ? ꯑꯗꯨꯅ ꯃꯈꯣꯏꯒꯤ ꯄꯥꯡꯒꯜꯁꯤꯅ ꯁꯨꯡꯁꯣꯏ ꯁꯣꯏꯗꯅ ꯑꯩꯒꯤ ꯏꯆꯥꯁꯤꯡꯁꯤꯅ ꯃꯥꯏ ꯄꯥꯛꯀꯅꯤ ꯍꯥꯏꯕꯁꯤ ꯃꯥꯒꯤ ꯑꯁꯥꯅꯦꯕ ꯙ꯭ꯔꯤꯇꯔꯥꯁꯇ꯭ꯔꯒꯤ꯫ ꯑꯗꯣ ꯃꯥꯒꯤ ꯑꯁꯥꯁꯦ ꯄꯨꯡꯀꯥꯏ ꯀꯥꯏꯗꯧꯔꯤꯕ꯫ ꯀꯔꯤꯒꯤꯗꯃꯛꯇꯅꯣ? ꯄꯥꯟꯗꯣꯞꯀꯤ ꯃꯥꯏꯀꯩꯗ ꯚꯒꯋꯥꯟ ꯁ꯭ꯔꯤ ꯀ꯭ꯔꯤꯁꯅ ꯂꯩꯈ꯭ꯔꯦ ꯍꯥꯏꯕꯁꯦ꯫ ꯂꯣꯏꯅꯃꯛ ꯂꯩꯔꯒꯁꯨ ꯏꯕꯨꯡꯉꯣ ꯁ꯭ꯔꯤ ꯀ꯭ꯔꯤꯁꯅ ꯂꯩꯈꯤꯕ ꯃꯥꯏꯀꯩꯗꯣ ꯑꯗꯨꯅ ꯑꯗꯨꯝ ꯂꯨꯝꯃꯒꯗꯧꯕꯅꯤ, ꯑꯗꯨꯅ ꯑꯗꯨꯝ ꯃꯥꯏ ꯄꯥꯛꯑꯒꯗꯧꯕꯅꯤ ꯍꯥꯏꯕꯁꯦ꯫ ꯃꯁꯤ ꯑꯩꯈꯣꯏꯒꯤ ꯄꯨꯟꯁꯤꯁꯤꯗ ꯑꯩꯈꯣꯏꯁꯨ ꯀꯔꯝ ꯍꯥꯏꯅ, ꯃꯇꯧ ꯀꯔꯝꯅ ꯚꯒꯋꯥꯟ ꯁ꯭ꯔꯤ ꯀ꯭ꯔꯤꯁꯅꯒꯤ ꯁꯔꯨꯛꯁꯤꯃ ꯑꯩꯈꯣꯏ ꯄꯨꯟꯁꯤꯁꯤꯗ ꯀꯃꯥꯏꯅ ꯍꯥꯞꯆꯤꯟꯖꯒꯗꯒꯦ ꯍꯥꯏꯕꯁꯤꯅꯦꯕ ꯑꯩꯈꯣꯏ ꯁꯤꯗꯒꯤ ꯇꯝꯖꯒꯗꯧꯔꯤꯕ ꯌꯥꯝ ꯆꯥꯎꯕ ꯄꯔꯥꯁꯦ꯫ ꯃꯁꯤ ꯙ꯭ꯔꯤꯇꯔꯥꯁꯇ꯭ꯔꯅ ꯂꯥꯟꯁꯦ ꯇꯧꯍꯟꯅꯤꯡꯉꯝꯃꯤ꯫ ꯃꯍꯥꯛꯅ ꯂꯥꯟꯁꯤꯗ ꯃꯥꯒꯤ ꯃꯆꯥꯁꯤꯡꯅꯁꯨ ꯃꯥꯏ ꯄꯥꯛꯍꯟꯖꯅꯤꯡꯉꯝꯃꯤ꯫ ꯑꯗꯨꯕꯨ ꯃꯌꯥꯝꯁꯨ ꯈꯜꯂꯒ ꯌꯦꯡꯕꯤꯌꯨꯅꯦ ꯑꯃꯇ꯫ ꯗꯨꯔꯌꯣꯙꯟꯒꯤ ꯃꯥꯏꯀꯩꯁꯤꯅ ꯂꯥꯟꯁꯤꯗ ꯃꯥꯏ ꯄꯥꯛꯄ ꯍꯥꯏꯕꯁꯦ ꯃꯌꯥꯝꯕꯨ ꯄꯥꯝꯕꯤꯕ꯭ꯔꯥ ꯍꯥꯏꯕ? ꯄꯥꯟꯗꯣꯞ ꯃꯆꯤꯟ ꯃꯅꯥꯎ ꯃꯉꯥꯁꯤꯒ ꯂꯥꯟꯊꯦꯡꯅꯔꯛꯀꯗꯧꯔꯤꯕꯅꯤ꯫ ꯃꯁꯤ ꯀꯅꯥꯅꯁꯨ ꯀꯔꯤ ꯋꯥꯈꯜ ꯈꯟꯊꯕ ꯉꯝꯕ ꯀꯅꯥꯅꯁꯨ ꯄꯥꯝꯃꯣꯏ ꯍꯥꯏꯕ꯫ ꯑꯗꯨꯕꯨ ꯙ꯭ꯔꯤꯇꯔꯥꯁꯇ꯭ꯔꯅ ꯃꯥꯒꯤ ꯃꯆꯥꯁꯤꯡꯗꯨꯅ, ꯐꯠꯈꯤꯗ꯭ꯔꯕ ꯃꯆꯥꯁꯤꯡꯗꯣ, ꯂꯝ ꯍꯦꯟꯈ꯭ꯔꯕ, ꯀꯔꯤꯝꯇ ꯙꯔꯃꯒꯤ ꯅꯤꯇꯤ ꯅꯤꯌꯣꯝ ꯀꯔꯤꯝꯇ ꯈꯪꯗ꯭ꯔꯕ, ꯐꯠꯇꯕꯗꯒꯤ ꯐꯠꯇ꯭ꯔꯕ ꯃꯆꯥꯁꯤꯡꯗꯨꯅ ꯂꯥꯟꯁꯤ ꯉꯝꯍꯟꯅꯤꯡꯉꯤꯌꯦ꯫ ꯑꯗꯨꯗꯤ ꯙ꯭ꯔꯤꯇꯔꯥꯁꯇ꯭ꯔꯅ ꯈꯜꯂꯤꯕ ꯋꯥꯈꯜ ꯆꯨꯝꯃꯤꯕ꯭ꯔꯥ? ꯑꯁꯤꯗ ꯈꯪꯖꯕ ꯌꯥꯕꯁꯦ, ꯑꯩꯈꯣꯏꯗꯤ ꯑꯩꯒꯤ ꯏꯆꯥ ꯏꯁꯨꯁꯤꯡ, ꯑꯩꯒꯤ ꯁꯥꯒꯩ ꯅꯥꯇꯩꯁꯤꯡ, ꯃꯈꯣꯏꯒꯤ ꯃꯥꯏꯀꯩꯗ ꯂꯦꯞꯅꯤꯡꯕꯒꯤ ꯑꯄꯥꯝꯕꯒ ꯂꯩꯕꯤꯕ꯭ꯔꯥ ꯍꯥꯏꯁꯤꯅꯤ꯫ ꯏꯁꯥꯗ ꯈꯟꯊ ꯌꯦꯡꯕꯤꯔꯣꯕꯁꯦ꯫ ꯑꯩꯒꯤ ꯏꯆꯥꯅ ꯐꯠꯇꯕ ꯇꯧꯔꯛꯄ ꯃꯇꯝꯗ, ꯑꯩꯒꯤ ꯏꯆꯥꯅ ꯀꯔꯤꯒꯨꯝꯕ ꯑꯩꯒꯤ ꯁꯥꯒꯩ ꯅꯥꯇꯩ ꯃꯤꯗ ꯑꯃ ꯇꯧꯔꯛꯄ ꯃꯇꯝꯁꯤꯗ, ꯑꯩ ꯀꯅꯥ ꯃꯥꯏꯀꯩ ꯂꯦꯞꯀꯗꯧꯔꯤꯒꯦ? ꯑꯆꯨꯝꯕꯒꯤ ꯃꯥꯏꯀꯩ ꯂꯦꯞꯄ ꯉꯝꯒꯗꯧꯔꯤꯕ꯭ꯔꯥ? ꯃꯗꯨꯒꯤ ꯄꯥꯡꯒꯜ ꯑꯩꯉꯣꯟꯗ ꯂꯩꯔꯕ꯭ꯔꯥ? ꯂꯩꯕꯤꯔꯒꯗꯤ ꯌꯥꯝ ꯐꯔꯦ꯫ ꯂꯩꯇꯕ ꯇꯥꯔꯒꯗꯤ ꯑꯩ ꯑꯗꯨꯒꯤ ꯄꯥꯡꯒꯜꯗꯣ ꯀꯃꯥꯏꯅ ꯍꯥꯞꯁꯤꯒꯦ? ꯊꯧꯅꯥꯗꯣ ꯀꯃꯥꯏꯅ ꯍꯥꯞꯁꯤꯒꯦ? ꯃꯁꯤ ꯙ꯭ꯔꯤꯇꯔꯥꯁꯇ꯭ꯔꯁꯦ, ꯃꯍꯥꯛꯁꯦ ꯃꯤꯠ ꯇꯥꯡꯉꯤ, ꯎꯗꯦ꯫ ꯃꯥꯁꯦ ꯃꯤꯠ ꯇꯥꯡꯉ ꯎꯗꯕ ꯍꯥꯏꯕꯁꯦ ꯑꯩꯈꯣꯏꯅ ꯃꯄꯥꯟ ꯊꯣꯡꯒꯤ ꯂꯩꯔꯤꯕ ꯃꯤ, ꯎ ꯋꯥꯅꯆꯤꯡꯕ ꯃꯌꯥꯝ, ꯑꯩ ꯑꯀꯣꯏꯕ ꯂꯩꯔꯤꯕꯁꯦ, ꯃꯁꯤ ꯎꯗꯕ ꯑꯃꯅꯤ꯫ ꯑꯗꯨꯕꯨ ꯃꯤꯠ ꯇꯥꯡꯉꯒꯁꯨ ꯃꯥ ꯏꯁꯣꯔ ꯃꯁꯛ ꯈꯪꯕꯗꯤ ꯌꯥꯏꯗꯅ꯫ ꯏꯁꯣꯔ ꯃꯁꯛ ꯈꯪꯉꯗꯤ ꯃꯥ ꯅꯨꯡꯒꯤ ꯃꯤꯠꯇꯤ ꯇꯥꯡꯗ꯭ꯔꯦ ꯍꯥꯏꯕ꯫ ꯑꯥꯠꯃꯗꯨꯅꯗꯤ ꯃꯥ ꯎꯕꯗꯤ ꯉꯝꯃꯤ ꯍꯥꯏꯕ, ꯚꯒꯋꯥꯟꯅꯤꯀꯣ, ꯁꯤꯅꯤꯀꯣ, ꯁꯤꯅꯤꯀꯣ ꯍꯥꯏꯕꯁꯦ꯫ ꯑꯗꯨꯕꯨ ꯙ꯭ꯔꯤꯇꯔꯥꯁꯇ꯭ꯔꯗꯤ ꯃꯄꯥꯟꯗꯁꯨ ꯃꯥꯒꯤ ꯃꯤꯠ ꯇꯥꯡꯉꯤ, ꯑꯙ꯭ꯌꯥꯠꯃꯤꯛ ꯂꯝꯗꯁꯨ ꯃꯍꯥꯛꯁꯦ ꯑꯆꯨꯝ ꯑꯔꯥꯟ ꯈꯪꯗꯦ ꯍꯥꯏꯕ꯫ ꯑꯗꯨꯅꯅꯦ ꯃꯥꯅ ꯃꯥꯒꯤ ꯃꯆꯥ ꯐꯠꯇ꯭ꯔꯕ ꯗꯨꯔꯌꯣꯙꯟ ꯗꯨꯁꯥꯁꯟꯒꯤ ꯃꯥꯏꯀꯩꯗ ꯃꯥꯅ ꯂꯦꯞꯄꯤꯕꯁꯦ꯫ ꯃꯆꯥꯅ ꯇꯧꯕ ꯐꯠꯇꯕꯁꯤꯡꯗꯣ ꯇꯧꯒꯅꯨ ꯍꯥꯏꯕꯗꯣ ꯃꯥꯗꯣ ꯃꯗꯨ ꯍꯥꯏꯕ ꯉꯝꯈꯤꯗꯦ꯫ ꯑꯗꯨ ꯃꯆꯥ ꯅꯨꯡꯁꯤꯔꯤ ꯍꯥꯏꯗꯅꯕꯨ ꯑꯁꯨꯃꯥꯏꯅ ꯅꯨꯡꯁꯤꯕ ꯌꯥꯕ꯭ꯔꯅꯦ? ꯑꯗꯨꯗꯩ ꯃꯥꯁꯦ ꯀꯩꯗꯧꯏ? ꯃꯃꯤꯠꯁꯦ ꯃꯄꯥꯟꯒꯤ ꯃꯤꯠꯁꯨ ꯇꯥꯡꯉꯦ, ꯅꯨꯡꯒꯤ ꯑꯣꯏꯕ ꯑꯙ꯭ꯌꯥꯠꯃꯤꯛ ꯃꯤꯠꯁꯨ ꯇꯥꯡꯉꯦ꯫ ꯁ꯭ꯄꯤꯔꯤꯆꯨꯋꯦꯂꯤꯁꯨ ꯃꯥꯁꯦ ꯕ꯭ꯂꯥꯏꯟ, ꯃꯦꯇꯔꯤꯌꯦꯂꯤꯁꯨ ꯃꯥꯁꯦ ꯕ꯭ꯂꯥꯏꯟ ꯑꯣꯏꯔꯦ, ꯁ꯭ꯄꯤꯔꯤꯆꯨꯋꯦꯂꯤꯁꯨ ꯃꯥꯁꯦ ꯕ꯭ꯂꯥꯏꯟ ꯑꯣꯏꯔꯦ꯫ ꯑꯗꯨꯗꯤ ꯃꯁꯤ ꯀꯩꯗꯧꯔꯦ? ꯃꯃꯤꯠ ꯂꯧꯇꯥꯡ ꯇꯥꯡꯉꯦ ꯍꯥꯏꯗꯣ꯫ ꯉꯁꯥꯏ ꯍꯥꯏꯅꯕꯗꯣ꯫ ꯀꯃꯥꯏꯅ ꯑꯣꯏꯁꯦ? ꯄꯨꯝꯇꯥꯡ ꯇꯥꯡꯕ ꯍꯥꯏꯕꯗꯣ꯫ ꯑꯆꯨꯝ ꯑꯔꯥꯟ ꯀꯔꯤꯝꯇ ꯕꯤꯆꯥꯔ ꯇꯧꯕ ꯉꯝꯗꯕ꯫ ꯑꯩꯒꯤ ꯄꯨꯟꯁꯤꯗ ꯃꯁꯤ ꯊꯣꯛꯏꯕ꯭ꯔꯥ ꯍꯥꯏꯕꯁꯤꯅ ꯑꯩꯈꯣꯏꯅ ꯏꯁꯥꯗ ꯑꯣꯟꯁꯤꯟꯖꯔ ꯍꯪꯖꯒꯗꯕꯅꯦꯕ, ꯑꯩꯉꯣꯟꯗ ꯌꯥꯎꯔꯤꯕ꯭ꯔꯥ ꯍꯥꯏꯕꯁꯦ꯫ ꯑꯗꯨꯅ ꯑꯆꯨꯝꯕ ꯆꯠꯄ ꯍꯥꯏꯕꯁꯦ, ꯃꯁꯤꯗꯤ ꯑꯩꯈꯣꯏꯅ ꯏꯆꯝ ꯆꯝꯕ ꯚꯛꯇ ꯑꯃꯒꯤꯁꯨ ꯈ꯭ꯋꯥꯏꯗꯒꯤ ꯏꯍꯥꯟ ꯍꯥꯟꯕ ꯂꯩꯒꯗꯕ ꯃꯥꯒꯤ ꯃꯒꯨꯟꯅꯦꯕ꯫ ꯃꯁꯤꯅꯤ ꯑꯩꯈꯣꯏꯅ ꯕ꯭ꯔꯥꯍꯃꯟꯒꯤ ꯃꯒꯨꯟ ꯍꯥꯏꯔꯤꯕꯁꯦ꯫ ꯑꯗꯨꯅ ꯀ꯭ꯔꯤꯁꯅ ꯐꯪꯖꯒꯦ, ꯒꯤꯇꯥꯁꯦ ꯑꯩꯈꯣꯏꯅ ꯚꯥꯞ ꯇꯥꯖꯒꯗꯧꯔꯤꯕꯅꯤ꯫ ꯚꯒꯋꯥꯟ ꯁ꯭ꯔꯤ ꯀ꯭ꯔꯤꯁꯅꯒꯤ ꯆꯣꯔꯣꯟꯁꯦ ꯐꯪꯖꯒꯦ ꯍꯥꯏꯕ ꯇꯥꯔꯕꯣꯏꯗꯤ, ꯃꯁꯤꯒꯤ ꯑꯩꯈꯣꯏ ꯑꯁꯤꯒꯨꯝꯕ ꯃꯒꯨꯟꯁꯦ, ꯁꯥꯙꯨꯒꯤ ꯃꯒꯨꯟꯁꯤꯡꯁꯦ ꯑꯩꯈꯣꯏꯗ ꯆꯦꯟꯒꯗꯧꯕꯅꯤ ꯍꯥꯏꯕꯁꯤꯅꯦ꯫ ꯑꯗꯣ ꯑꯃꯨꯛꯁꯨ ꯍꯥꯏ, ꯃꯃꯥꯡ ꯄꯟꯖꯈꯤꯕꯗꯣ, ꯙ꯭ꯔꯤꯇꯔꯥꯁꯇ꯭ꯔꯁꯦ ꯃꯥꯒꯤ ꯃꯅꯥꯎꯅꯨꯄꯥꯒꯤ ꯃꯆꯥꯁꯤꯡꯅꯦꯕ ꯄꯥꯟꯗꯕ ꯍꯥꯏꯕꯁꯦ꯫ ꯄꯟꯆ ꯄꯥꯟꯗꯕ, ꯄꯥꯟꯗꯕ ꯃꯆꯤꯟ ꯃꯅꯥꯎ ꯃꯉꯥꯁꯦ꯫ ꯃꯄꯥ ꯂꯩꯈꯤꯗ꯭ꯔꯦ꯫ ꯑꯃꯨꯛꯇꯪꯒꯁꯨ ꯃꯁꯤꯗ ꯃꯤꯠꯌꯦꯡ ꯇꯥ ꯌꯦꯡꯕꯤꯌꯨ꯫ ꯃꯄꯥ ꯂꯩꯈꯤꯗ꯭ꯔꯕ ꯃꯆꯥꯁꯤꯡꯅꯦ꯫ ꯏꯃꯥ ꯀꯨꯟꯇꯤꯁꯤꯅ ꯋꯥꯅ ꯃꯆꯥꯁꯤꯕꯨ ꯆꯥꯎꯅ ꯌꯣꯛꯆꯔꯤꯕ꯫ ꯑꯉꯥꯡꯁꯤꯡꯁꯨ ꯂꯣꯏꯅ ꯃꯔꯝꯁꯨ ꯂꯣꯏꯅ ꯃꯣꯛꯄ꯫ ꯀꯣ, ꯋꯥ ꯍꯥꯏꯅꯕ ꯇꯥꯅꯕ ꯂꯣꯏꯅꯃꯛ ꯌꯥꯕ ꯑꯗꯨꯝ ꯑꯉꯥꯡ ꯉꯥꯛꯇꯅꯤ꯫ ꯑꯁꯤꯒꯨꯝꯕ ꯑꯉꯥꯡꯁꯤꯡꯁꯦ, ꯑꯩꯒꯤ ꯏꯅꯥꯎꯅꯨꯄꯥꯒꯤ ꯃꯆꯥꯁꯤꯡꯁꯦ, ꯃꯈꯣꯏꯁꯤꯕꯨ ꯑꯩꯅ ꯅꯨꯡꯁꯤꯐꯝ ꯊꯣꯛꯄ ꯊꯣꯛꯇꯕ꯭ꯔꯥ ꯍꯥꯏꯕ꯫ ꯏꯁꯥ ꯁꯥꯒꯩ ꯋꯥ ꯇꯣꯛꯈ꯭ꯔꯁꯤ, ꯑꯇꯣꯞꯄ ꯑꯋꯥꯕ ꯇꯥꯔꯕ ꯀꯅꯥꯒꯨꯝꯕ ꯑꯃꯁꯦ, ꯏꯆꯝ ꯆꯝꯕ ꯃꯤ, ꯏꯆꯝ ꯆꯝꯕ ꯁꯥꯙꯥꯔꯣꯟ ꯃꯤ ꯑꯃ ꯑꯣꯏꯕ ꯇꯥꯔꯕꯣꯏꯗꯤ, ꯀꯅꯥꯒꯨꯝꯕ ꯑꯃꯅ ꯑꯋꯥꯕ ꯇꯥꯕꯁꯦ, ꯃꯤꯑꯣꯏꯕ ꯑꯣꯏꯔꯕꯁꯨ, ꯑꯇꯣꯞꯄ ꯀꯅꯥꯒꯨꯝꯕ ꯑꯣꯏꯔꯕꯁꯨ, ꯅꯨꯡꯁꯤꯐꯝ ꯊꯣꯛꯄꯅꯦ ꯍꯥꯏꯕ꯫ ꯊꯃꯣꯏꯁꯤꯅ ꯐꯥꯎꯒꯅꯤ ꯍꯥꯏꯕ꯫ ꯀꯔꯤꯒꯨꯝꯕ ꯑꯩꯅ ꯃꯇꯦꯡ ꯄꯥꯡꯕ ꯌꯥꯕꯒꯦ, ꯃꯈꯣꯏꯁꯦ ꯀꯃꯥꯏꯅ ꯌꯣꯛꯈꯠꯄꯤꯁꯤꯒꯦ, ꯃꯈꯣꯏꯁꯦ ꯀꯃꯥꯏꯅ ꯆꯥꯎꯈꯠꯍꯟꯁꯤꯒꯦ ꯍꯥꯏꯕꯁꯦ꯫ ꯀꯩꯒꯨꯝꯕ ꯃꯈꯣꯏ ꯄꯨꯟꯁꯤꯗꯕꯨ ꯀꯔꯤꯒꯨꯝꯕ ꯈꯤꯇꯪ ꯃꯈꯣꯏꯁꯦ ꯈꯣꯡꯐꯝ ꯑꯃ ꯆꯥꯖꯈ꯭ꯔꯗꯤ ꯃꯣꯏꯁꯦ ꯐꯔꯅꯤ ꯍꯥꯏꯕꯗꯣ꯫ ꯑꯗꯣ ꯙ꯭ꯔꯤꯇꯔꯥꯁꯇ꯭ꯔꯅ ꯃꯥꯅ ꯈꯜꯂꯤꯕ ꯋꯥꯈꯜꯁꯦ ꯌꯦꯡꯉꯨ꯫ ꯃꯍꯥꯛꯀꯤ ꯃꯆꯥꯁꯤꯅ ꯈꯪꯉꯦꯕ ꯃꯥꯁꯦ, ꯗꯨꯔꯌꯣꯙꯟꯁꯤꯅ ꯄꯥꯟꯗꯕ ꯃꯆꯤꯟ ꯃꯅꯥꯎ ꯃꯉꯥꯒꯁꯦ ꯃꯣꯏꯅ ꯍꯨꯒ ꯄꯤꯖꯔꯒ ꯍꯥꯠꯀꯦ ꯇꯧꯔꯤꯕꯅꯤ꯫ ꯑꯗꯨꯝ ꯑꯣꯏꯗ ꯄꯥꯗꯕꯁꯨ ꯑꯗꯨꯝ ꯇꯧ ꯂꯩꯔꯕꯅꯤ ꯗꯨꯔꯌꯣꯙꯟꯁꯤꯅ ꯀꯩꯅꯣ, ꯃꯥꯅ ꯄꯤꯁꯛ ꯄꯤꯛꯏꯉꯩꯗꯒꯤ꯫ ꯆꯥꯅꯕꯗ ꯍꯨ ꯈꯔ ꯍꯥꯞꯆꯟ, ꯑꯗꯒꯤ ꯀꯩꯅꯣꯁꯦ, ꯂꯝ ꯈꯔ ꯃꯨꯟꯒꯦ ꯇꯧ, ꯃꯌꯨꯝꯁꯤꯗ, ꯌꯨꯝ ꯑꯃ, ꯅꯈꯣꯏ ꯌꯨꯝ ꯑꯃ ꯁꯥꯔꯦ, ꯁꯤ ꯂꯩꯔꯨ ꯂꯥꯎ ꯍꯥꯏꯔꯒ ꯌꯨꯝꯗꯨꯅ ꯀꯩꯅꯣ ꯆꯥꯅ ꯁꯥꯕ ꯌꯨꯝ ꯑꯣꯏꯔꯕ, ꯂꯥꯛꯁꯒ꯭ꯔꯍ ꯍꯥꯏꯅ ꯂꯩꯕꯗꯣ꯫ ꯌꯨꯝꯗ ꯅꯨꯡꯗꯥꯡ ꯇꯨꯝꯃꯝꯃꯅꯤ ꯍꯥꯏꯔꯀꯥꯟꯗ ꯌꯨꯝꯗ ꯃꯩ ꯊꯥꯗꯣꯛꯄ ꯉꯝꯃꯤꯕꯅꯤ꯫ ꯑꯁꯤꯒꯨꯝꯕꯁꯤꯕꯨ, ꯑꯁꯤꯒꯨꯝꯕ ꯃꯤꯗꯨꯕꯨ ꯏꯆꯥꯅꯦꯅ ꯄꯣꯛꯑꯒꯕꯨ ꯑꯗꯨꯕꯨ ꯑꯗꯨꯗ ꯀꯔꯤ ꯑꯩꯈꯣꯏꯅ ꯀꯔꯤ ꯆꯥꯎꯊꯣꯛꯆꯅꯤꯡꯉꯥꯏ ꯂꯩꯔꯤꯕꯒꯦ ꯍꯥꯏꯕ? ꯑꯗꯨ ꯙ꯭ꯔꯤꯇꯔꯥꯁꯇ꯭ꯔꯅ ꯃꯥꯒꯤ ꯃꯆꯥꯅ ꯀꯟꯈꯠꯂꯦ꯫ ꯆꯧꯕꯨꯔ ꯁꯥꯟꯅꯔꯦ꯫ ꯆꯧꯕꯨꯔ ꯁꯥꯟꯅꯕꯗꯨꯗ ꯂꯥꯟꯅ, ꯅꯤꯌꯣꯝ ꯂꯥꯟꯅ ꯉꯁꯥꯏ ꯃꯣꯏꯒꯤ ꯂꯟ ꯊꯨꯝ ꯀꯔꯤ ꯀꯔꯥ ꯂꯣꯏꯅꯃꯛꯇꯨ ꯃꯨꯟꯕꯤꯔꯦ꯫ ꯑꯗꯨꯐꯥꯎꯕ ꯙ꯭ꯔꯤꯇꯔꯥꯁꯇ꯭ꯔ ꯁꯞꯄꯣꯔꯠ ꯇꯧ꯫ ꯀꯔꯤꯒꯤꯅꯣ? ꯑꯅꯤꯃꯛꯇ ꯃꯤꯠ ꯇꯥꯡꯕ ꯍꯥꯏꯕ꯫ ꯆꯨꯝꯃꯤ, ꯃꯆꯥ ꯃꯁꯨ ꯅꯨꯡꯁꯤ, ꯃꯆꯥ ꯅꯨꯡꯁꯤꯕꯁꯤꯅ ꯃꯆꯥꯒꯤ ꯐꯠꯇꯕ ꯌꯦꯡꯕ ꯉꯝꯗꯦ ꯍꯥꯏ꯫ ꯃꯁꯤꯗꯤ ꯀꯥ ꯑꯃ ꯍꯦꯟꯕ ꯍꯥꯏꯕꯗꯣ꯫ ꯑꯩ ꯇꯧꯕ꯭ꯔꯥ ꯍꯥꯏꯕꯗꯨꯅꯦꯕ ꯁꯤ꯫ ꯑꯩ ꯇꯧꯕ꯭ꯔꯥ ꯈꯪꯕ ꯉꯝꯒꯗꯕꯅꯦ꯫ ꯑꯗꯨ ꯃꯥꯅ ꯀꯩ ꯍꯥꯏꯔꯦ? "ꯑꯩꯒꯤ ꯏꯆꯥ ꯑꯃꯁꯨꯡ ꯄꯥꯟꯗꯨꯒꯤ ꯃꯆꯥꯁꯤꯡ" ꯍꯥꯏ꯫ ꯑꯗꯨꯅ ꯃꯁꯤꯗ ꯍꯥꯏꯔꯤꯁꯤ ꯀꯩꯅꯣ? ꯄꯥꯟꯗꯨꯒꯤ ꯃꯆꯥꯁꯦ ꯑꯩꯒꯤ ꯏꯆꯥ ꯅꯠꯇꯦ ꯍꯥꯏꯕꯅꯦꯕ꯫ ꯏꯅꯥꯎꯒꯤ ꯏꯆꯥꯗꯤ ꯑꯩꯒꯤ ꯏꯆꯥ ꯑꯣꯏꯒꯗꯕ ꯅꯠꯇ꯭ꯔꯥ ꯁꯤꯅꯤ꯫ ꯑꯩꯒꯤ ꯏꯆꯥ ꯑꯣꯏꯕ ꯍꯥꯏꯕꯁꯦ ꯑꯩꯅ ꯄꯣꯛꯇ꯭ꯔꯒꯗꯤ, ꯑꯩꯅ ꯄꯣꯛꯆꯕ ꯏꯆꯥ ꯅꯠꯇ꯭ꯔꯒꯗꯤ ꯑꯩꯒꯤ ꯏꯆꯥ ꯑꯣꯏꯗꯕ꯭ꯔꯥ ꯍꯥꯏꯕ? ꯑꯗꯨꯗꯤ ꯏꯃꯨꯡ ꯃꯅꯨꯡꯒꯤ ꯂꯩꯃꯤꯟꯅꯔꯤꯕ ꯁꯥꯒꯩ ꯅꯥꯇꯩꯒꯤ ꯃꯆꯥꯁꯤꯡꯗꯨ, ꯃꯤꯁꯤꯡꯗꯨꯕꯨ, ꯑꯉꯥꯡꯁꯤꯡꯗꯨꯕꯨ ꯑꯩꯒꯤ ꯏꯆꯥꯅꯤ ꯍꯥꯏꯅ ꯈꯟꯕ ꯉꯝꯗ꯭ꯔꯒꯗꯤ, ꯁꯥꯒꯩꯒꯤ ꯋꯥꯡꯃꯗ ꯂꯩꯕ, ꯌꯨꯝꯒꯤ ꯃꯄꯥꯟ ꯂꯩꯕ ꯑꯇꯣꯞꯄ ꯃꯤꯑꯣꯏ, ꯑꯇꯣꯞꯄ ꯄ꯭ꯔꯖꯥꯁꯤꯡꯗꯨꯕꯨ ꯑꯩꯒꯤ ꯏꯆꯥꯅꯦꯅ ꯈꯟꯕ ꯉꯝꯈꯤꯗ꯭ꯔꯥꯕ? ꯃꯁꯤꯗ ꯃꯥꯅ, ꯃꯁꯤ ꯃꯇꯥꯡꯁꯤꯗ ꯑꯍꯥꯟꯕ ꯁ꯭ꯂꯣꯛꯁꯤꯗ ꯀꯩꯗꯧꯔꯦ? ꯙ꯭ꯔꯤꯇꯔꯥꯁꯇ꯭ꯔꯒꯤ ꯃꯥꯒꯤ ꯄꯨꯛꯅꯤꯡꯁꯦ ꯃꯌꯦꯛ ꯁꯦꯡꯅ ꯎꯠꯂꯦꯕ ꯃꯥꯁꯦ꯫ ꯌꯥꯝꯅ ꯆꯣꯏ ꯆꯥꯡ ꯑꯣꯟꯕ, ꯃꯆꯥꯕꯨꯅ ꯃꯆꯥꯅꯦꯅ ꯈꯟꯕ, ꯑꯇꯣꯞꯄꯁꯤꯅ ꯀꯔꯤꯝ ꯊꯥꯅꯗꯕ, ꯑꯆꯨꯝꯕ ꯆꯠꯀꯦꯔꯥ ꯆꯨꯝꯗꯕ ꯆꯠꯀꯦꯔꯥ ꯑꯗꯨꯝꯕ ꯃꯉꯣꯟꯗ ꯀꯔꯤꯝ ꯂꯩꯇꯦ꯫ ꯑꯁꯤꯒꯨꯝꯕ ꯃꯥꯒꯤ ꯑꯗꯨꯒꯨꯝꯕ ꯁꯦꯔꯥꯟꯅꯕ ꯋꯥꯈꯜꯁꯦ ꯃꯁꯤꯗ ꯃꯌꯦꯛ ꯁꯦꯡꯅ ꯁ꯭ꯂꯣꯛ ꯑꯁꯤ ꯃꯥꯅ ꯍꯥꯏꯖꯔꯤꯕ ꯋꯥꯍꯩꯁꯦ ꯃꯁꯤꯗꯩꯁꯤꯗ ꯂꯣꯏꯅ ꯇꯥꯛꯈ꯭ꯔꯦꯕ ꯁꯤꯁꯤꯗ꯫ ꯃꯥꯁꯦ ꯀꯔꯝꯕ ꯃꯈꯜꯒꯤ ꯋꯥꯈꯜ ꯆꯦꯟꯕ ꯃꯤꯅꯣ ꯍꯥꯏꯕꯁꯦ꯫ ꯑꯗꯨꯕꯨ ꯃꯥꯅ ꯐꯅ ꯑꯗꯨꯃꯥꯏꯅ ꯑꯁꯥ ꯇꯧꯖꯕ ꯇꯥꯔꯒꯁꯨ, ꯍꯧꯖꯤꯛ ꯀꯩꯗꯧꯔꯦ? ꯚꯒꯋꯥꯟ ꯁ꯭ꯔꯤ ꯀ꯭ꯔꯤꯁꯅꯁꯦ ꯂꯥꯟꯐꯝꯗ ꯈꯣꯡꯗꯥꯔꯛꯂꯦ꯫ ꯏꯕꯨꯡꯉꯣ ꯀ꯭ꯔꯤꯁꯅꯗꯤ, ꯁ꯭ꯔꯤ ꯀ꯭ꯔꯤꯁꯅꯗꯤ ꯂꯥꯟꯁꯤ ꯌꯥꯎꯔꯣꯏ ꯍꯥꯏꯅ ꯂꯩꯕꯅꯤ꯫ ꯂꯥꯟ ꯌꯥꯎꯔꯣꯏ ꯍꯥꯏꯔꯒꯁꯨ ꯃꯥꯒꯤ ꯚꯛꯇꯒꯤ ꯃꯥꯏꯀꯩꯗꯗꯤ ꯃꯥ ꯂꯦꯞꯀꯗꯧꯔꯤꯗꯅ ꯏꯕꯨꯡꯉꯣ꯫ ꯑꯩꯈꯣꯏꯅꯁꯨ ꯃꯁꯤꯒꯤ ꯋꯥꯔꯤ ꯊꯦꯡꯅꯖꯔꯕꯅꯤ꯫ ꯗꯨꯔꯌꯣꯙꯟꯒ ꯑꯔꯖꯨꯟꯒꯅ ꯀ꯭ꯔꯤꯁꯅꯗ ꯂꯥꯟ ꯌꯥꯎꯕꯤꯅꯕꯒꯤꯗꯃꯛꯇ ꯕꯥꯇꯣꯟ ꯀꯠꯄ ꯂꯥꯛꯄꯗꯣ꯫ ꯑꯗꯨ ꯀꯥꯟꯗꯨꯗ ꯀꯩꯗꯧꯔꯦ? ꯗꯨꯔꯌꯣꯙꯟꯁꯤꯅ ꯑꯐꯥꯎ ꯁꯥꯗꯅ ꯏꯕꯨꯡꯉꯣ ꯁ꯭ꯔꯤ ꯀ꯭ꯔꯤꯁꯅꯒꯤ ꯃꯥꯏ ꯅꯥꯀꯟꯗ ꯐꯝꯃꯨꯔꯦ꯫ ꯃꯁꯤ ꯍꯦꯛ ꯍꯧꯒꯠꯂꯛꯄ ꯎꯅꯕꯅꯦ ꯍꯥꯏꯗꯅ꯫ ꯑꯔꯖꯨꯟ ꯂꯥꯛꯑꯦ, ꯑꯔꯖꯨꯟ ꯂꯥꯛꯑꯒ ꯏꯕꯨꯡꯉꯣ ꯆꯣꯔꯣꯟꯗ ꯐꯝꯂꯔꯦ꯫ ꯑꯗꯨ ꯃꯁꯤꯗꯤ ꯑꯩꯈꯣꯏꯅ, ꯃꯁꯤ ꯋꯥꯔꯤꯗꯤ ꯋꯥꯔꯤꯅꯤ ꯃꯁꯤ ꯃꯌꯥꯝꯁꯦ꯫ ꯍꯥꯏꯗꯤ ꯋꯥꯔꯤ ꯍꯥꯏꯕꯗꯤ ꯑꯩꯈꯣꯏ ꯏꯇꯤꯍꯥꯁꯅꯤ, ꯑꯗꯨꯕꯨ ꯑꯩꯈꯣꯏꯅ ꯋꯥꯔꯤ ꯑꯣꯏꯅ ꯇꯥꯟꯅꯔꯤꯕꯒꯤ ꯋꯥꯅꯦꯕ꯫ ꯀꯅꯥꯒꯨꯝꯕ ꯏꯀꯥꯏ ꯈꯨꯝꯅꯖꯕ ꯅꯠꯇ꯭ꯔꯒ ꯀ꯭ꯔꯤꯁꯅꯒꯤ ꯃꯅꯥꯛꯇ, ꯀꯅꯥꯒꯨꯝꯕ ꯃꯅꯥꯛꯇ ꯑꯩꯈꯣꯏ ꯆꯪꯖꯕ ꯃꯇꯝꯗ ꯆꯣꯔꯣꯟꯗ ꯆꯪꯖꯒꯗꯕꯅꯤ ꯍꯥꯏꯔꯤꯁꯦ꯫ ꯈꯤꯇꯪꯗꯁꯨ ꯑꯩꯈꯣꯏꯅ ꯌꯦꯡꯕ ꯃꯇꯝꯁꯦ ꯑꯗꯨꯝ ꯇꯝꯖꯅꯤꯡꯉꯥꯏ ꯃꯌꯥꯝ ꯌꯥꯎꯔꯤꯕꯅꯦ ꯁꯤꯁꯤꯗ꯫ ꯑꯗꯨꯗ ꯉꯁꯥꯏ ꯏꯕꯨꯡꯉꯣꯅ ꯃꯤꯠ ꯄꯥꯡꯊꯣꯔꯛꯑꯕ ꯀꯥꯟꯗ, ꯏꯕꯨꯡꯉꯣꯗꯤ ꯃꯥꯅ ꯈꯪꯗꯕ ꯀꯔꯤꯝ ꯂꯩꯇꯦ꯫ ꯑꯔꯖꯨꯟꯒꯤ ꯃꯥꯏꯀꯩꯗ ꯀꯃꯥꯏꯅ ꯌꯥꯎꯁꯤꯒꯦ? ꯍꯥꯟꯅ ꯗꯨꯔꯖꯣꯙꯟꯅ ꯍꯥꯟꯅ ꯍꯥꯏꯈꯤꯕ ꯇꯥꯔꯦ, ꯑꯗꯨꯅ ꯑꯔꯖꯨꯟꯗ ꯍꯥꯟꯅ ꯍꯪꯗꯕ ꯌꯥꯗꯦꯅ ꯃꯥꯅ ꯊꯨꯛ ꯍꯧꯒꯠꯂꯒ, "ꯑꯦ, ꯑꯔꯖꯨꯟ, ꯅꯪ ꯂꯥꯛꯑꯦꯕ, ꯅꯪ ꯀꯩ ꯍꯥꯏꯅꯤꯡꯕ? ꯍꯥꯏꯌꯨ, ꯍꯥꯏꯌꯨ"ꯅ ꯇꯧꯔꯒ ꯑꯗꯨꯃꯥꯏꯅ ꯍꯥꯏ꯫ ꯑꯗꯨꯀꯥꯟꯗ ꯗꯨꯔꯖꯣꯙꯟꯗꯨ, "ꯏꯕꯨꯡꯉꯣ, ꯑꯩꯁꯨ ꯂꯥꯛꯆꯔꯤ" ꯍꯥꯏꯅ꯫ "ꯍꯩꯃꯥ, ꯑꯗꯨꯗꯤ ꯑꯩꯗꯤ ꯑꯔꯖꯨꯟꯗ ꯍꯥꯟꯅ ꯍꯥꯏꯗꯣꯛꯎꯔꯦ, ꯑꯗꯨꯗꯤ ꯀꯃꯥꯏꯅ ꯇꯧꯅꯤ? ꯑꯗꯨꯗ ꯃꯉꯣꯟꯗ ꯍꯥꯟꯅ ꯈꯜꯍꯜꯂꯁꯤꯀꯣ" ꯍꯥꯏꯗꯅ꯫ ꯀꯩꯅꯣ, ꯚꯒꯋꯥꯟ ꯁ꯭ꯔꯤ ꯀ꯭ꯔꯤꯁꯅꯅꯤ, ꯗꯨꯔꯖꯣꯙꯟꯅ ꯑꯩꯁꯦ ꯃꯥꯒꯤ ꯅꯥꯀꯟ ꯂꯩꯕꯤꯌꯨ ꯍꯥꯏꯔꯒꯗꯤ ꯑꯩꯁꯦ ꯃꯥꯒꯤ ꯃꯥꯏꯀꯩꯗ ꯂꯩꯇꯕꯗꯤ ꯌꯥꯔꯣꯏꯗꯧꯔꯤ, ꯑꯗꯨꯅ ꯑꯁ, ꯃꯁꯤꯗꯤ ꯑꯩ ꯄꯥꯝꯗ꯭ꯔꯦꯗ, ꯑꯩ ꯑꯔꯖꯨꯟꯒꯤ ꯃꯥꯏꯀꯩ ꯂꯩꯒꯦ ꯍꯥꯏꯔꯤꯕꯁꯤ ꯀꯩꯅꯣ? ꯚꯒꯋꯥꯟꯁꯨꯅꯦ, ꯃꯁꯤ ꯇꯨꯡ ꯌꯥꯎꯔꯛꯈꯤꯅꯦꯕ꯫ ꯚꯒꯋꯥꯟ ꯁ꯭ꯔꯤ ꯀ꯭ꯔꯤꯁꯅꯁꯨ ꯃꯥꯒꯤ ꯚꯛꯇꯒꯤ ꯃꯥꯏꯀꯩꯗ ꯂꯩꯅꯤꯡꯉꯤ ꯍꯥꯏꯕ ꯃꯥꯁꯨ꯫ ꯚꯛꯇ ꯅꯠꯇꯕꯗꯨꯒꯤ ꯃꯥꯏꯀꯩ ꯆꯠꯅꯤꯡꯗꯦ ꯍꯥꯏꯕ꯫ ꯑꯗꯨ ꯃꯁꯤ ꯑꯩꯈꯣꯏꯅ ꯑꯩꯒꯤ ꯄꯨꯟꯁꯤꯁꯤꯗ ꯀꯔꯤꯒꯨꯝꯕ ꯏꯕꯨꯡꯉꯣ ꯁ꯭ꯔꯤ ꯀ꯭ꯔꯤꯁꯅ ꯑꯩꯒꯤ ꯃꯥꯏꯀꯩ ꯂꯦꯞꯄꯤꯔꯕ ꯑꯣꯏꯗꯤ ꯑꯩꯒꯤ ꯄꯨꯟꯁꯤꯗ ꯀꯔꯤ ꯋꯥꯅꯤꯡꯉꯥꯏ ꯂꯩꯔꯤꯕꯒꯦ? ꯉꯁꯥꯏ ꯀꯩꯅꯣꯅ, ꯑꯩꯈꯣꯏ ꯑꯔꯖꯨꯟ ꯍꯣꯏ, ꯌꯨꯙꯤꯁꯇꯤꯔ ꯍꯣꯏꯁꯤꯅ ꯑꯩꯈꯣꯏ ꯃꯥꯏꯀꯩꯗ ꯏꯕꯨꯡꯉꯣ ꯁ꯭ꯔꯤ ꯀ꯭ꯔꯤꯁꯅ ꯂꯦꯞꯄꯤꯔꯦ, "ꯑꯁ, ꯐꯔꯦꯗ, ꯅꯨꯡꯉꯥꯏꯔꯦꯗ ꯑꯗꯨꯗꯤ" ꯍꯥꯏꯕ ꯀꯥꯟꯗ, ꯃꯣꯏ ꯑꯗꯨꯒꯤ ꯋꯥꯈꯜꯁꯦ, ꯑꯩ ꯖꯒꯠꯁꯤꯗ ꯀꯅꯥꯝꯇ ꯂꯩꯇ꯭ꯔꯦ ꯑꯩꯒꯤꯗꯃꯛꯇ, ꯀꯅꯥꯝ ꯂꯩꯇ꯭ꯔꯦ, ꯑꯩ ꯈꯨꯗꯣꯡꯆꯥꯕ ꯀꯔꯤꯝ ꯂꯩꯖꯗ꯭ꯔꯦ, ꯀꯅꯥꯝ ꯂꯩꯇ꯭ꯔꯦ ꯑꯩꯒꯤꯅꯤ ꯍꯥꯏꯕ ꯃꯇꯝꯗ, ꯀ꯭ꯔꯤꯁꯅꯅꯗꯤ ꯑꯩꯒꯤ ꯃꯥꯏꯀꯩ ꯂꯦꯞꯄꯤꯔꯦ ꯍꯥꯏꯕ꯫ ꯑꯗꯨ ꯑꯣꯏꯔꯒꯗꯤ ꯑꯩꯒꯤ ꯀꯔꯤ ꯃꯥꯡꯖꯔꯤꯕꯒꯦ, ꯑꯩꯒꯤ ꯀꯔꯤ ꯋꯥꯠꯂꯤꯕꯒꯦ ꯍꯥꯏꯕ꯫ ꯃꯁꯤꯁꯨ ꯑꯩꯈꯣꯏꯅ ꯇꯝꯖꯅꯤꯡꯉꯥꯏ ꯄꯔꯥ ꯉꯥꯛꯇꯅꯤ ꯁꯤ ꯃꯌꯥꯝꯁꯦ꯫ ꯀ꯭ꯔꯤꯁꯅ ꯍꯥꯏꯔꯦ, "ꯑꯩꯒꯤ ꯂꯥꯟꯃꯤ ꯂꯩꯔꯤ ꯃꯌꯥꯝꯁꯦ ꯂꯥꯟꯗ ꯀꯅꯥꯝꯇ ꯃꯥꯏꯊꯤꯕ ꯄꯤꯕ ꯉꯝꯗ꯭ꯔꯕ ꯅꯥꯔꯥꯌണꯤ ꯁꯦꯅꯥ ꯍꯥꯏꯔꯤꯕꯁꯦ, ꯃꯁꯤ ꯄꯥꯝꯕ꯭ꯔꯥ ꯅꯠꯇ꯭ꯔꯒ ꯑꯩ ꯄꯥꯝꯕ꯭ꯔꯥ ꯑꯃ ꯈꯜꯂꯣ" ꯍꯥꯏꯕ ꯀꯥꯟꯗ, ꯉꯁꯥꯏ ꯀꯩꯅꯣꯁꯤꯅ, ꯑꯔꯖꯨꯟꯅ, "ꯑꯩꯒꯤꯗꯤ ꯏꯕꯨꯡꯉꯣ ꯐꯪꯖꯔꯗꯤ ꯌꯥꯔꯦ" ꯍꯥꯏ꯫ ꯑꯗꯩ ꯗꯨꯔꯌꯣꯙꯟꯅ, "ꯍꯣꯏ, ꯐꯔꯦ, ꯐꯔꯦ, ꯑꯗꯨ ꯇꯥꯔꯒꯗꯤ ꯑꯩꯅ ꯂꯥꯟꯃꯤ ꯇꯦꯡꯒꯣꯜ ꯂꯧꯔꯒꯦ"꯫ ꯃꯥꯅ ꯍꯔꯥꯎ ꯂꯥꯛꯑꯦ, "ꯑꯩꯗꯤ ꯀꯩꯅꯣ, ꯀ꯭ꯔꯤꯁꯅ ꯂꯥꯟꯃꯤ ꯇꯦꯡꯒꯣꯜ ꯐꯪꯉꯝꯅꯦꯅ"꯫ ꯂꯥꯟꯃꯤꯅ ꯂꯥꯟꯗ ꯃꯥꯏ ꯄꯥꯛꯄ ꯅꯠꯇꯦ ꯍꯥꯏꯕꯁꯤ ꯄ꯭ꯔꯃꯥꯟꯅꯦ ꯃꯁꯤ꯫ ꯀ꯭ꯔꯤꯁꯅꯒꯤ ꯂꯥꯟꯃꯤꯁꯨ ꯍꯥꯞꯆꯤꯟꯕꯤꯔꯦ, ꯃꯥꯏ ꯍꯥꯟꯅꯒꯤ ꯂꯥꯟꯃꯤ ꯃꯌꯥꯝ ꯂꯩꯖꯔꯦ꯫ ꯂꯥꯟꯃꯤ ꯇꯦꯡꯒꯣꯜꯁꯦ, ꯀꯧꯔꯕꯀꯤ ꯃꯥꯏꯀꯩ ꯂꯩꯔꯤꯕ ꯂꯥꯟꯃꯤ ꯇꯦꯡꯒꯣꯜꯁꯦ ꯑꯩꯈꯣꯏꯅ ꯚꯥꯞ ꯑꯃ ꯂꯥꯝꯕ ꯉꯝꯕ ꯅꯠꯇ꯭ꯔꯦ ꯍꯥꯏꯕ꯫ ꯑꯛꯁꯧꯍꯤꯅꯤ 11 ꯍꯥꯏꯕꯁꯦ ꯑꯩꯈꯣꯏꯅ ꯈꯟꯕꯗ, ꯍꯥꯏꯕꯗꯤ, ꯋꯥꯔꯒꯗꯕ ꯄꯣꯠꯅꯦꯕ ꯁꯤ ꯃꯌꯥꯝꯁꯦ꯫ ꯑꯩꯈꯣꯏꯅ ꯃꯃꯥꯡꯗ ꯑꯃ ꯁꯤ ꯁꯤꯌꯔ ꯇꯧꯖꯈꯤꯕꯗꯣ, ꯑꯛꯁꯧꯍꯤꯅꯤ ꯑꯃꯁꯦ ꯀꯌꯥ ꯅꯤꯡꯁꯤꯡꯕꯤꯔꯤꯕ꯭ꯔꯥ? ꯑꯩ ꯀꯩꯅꯣ ꯍꯥꯞꯆꯈꯤꯕꯅꯤ, ꯄꯥꯋꯔ ꯄꯣꯏꯟ ꯁ꯭ꯂꯥꯏꯗ ꯑꯣꯏꯅ ꯃꯌꯥꯝꯗ ꯁꯤꯌꯔ ꯇꯧꯖꯈꯤꯕꯗꯣ꯫ ꯍꯥꯏꯗꯤ ꯃꯗꯨꯗ ꯌꯥꯎꯒꯗꯧꯔꯤꯕꯁꯦ ꯁꯥꯃꯨ ꯀꯌꯥ ꯑꯃ, ꯁꯒꯣꯜ ꯒꯥꯔꯤ ꯀꯌꯥ ꯑꯃ, ꯈꯣꯡ ꯂꯥꯟꯃꯤ ꯀꯌꯥ ꯑꯃ, ꯃꯁꯤ ꯄꯨꯂꯞꯁꯤ ꯊꯥꯔꯒꯅꯦ, ꯃꯥꯏꯀꯩ ꯑꯅꯤꯃꯛꯁꯤꯗ ꯂꯩꯒꯗꯧꯔꯤꯕꯁꯦ ꯑꯩꯈꯣꯏ ꯂꯥꯟꯃꯤꯁꯦ 60 ꯃꯤꯂꯤꯌꯟꯅꯦꯕ ꯂꯩꯔꯤꯁꯦ꯫ 64 ꯃꯤꯂꯤꯌꯟ, 64 ꯃꯤꯂꯤꯌꯟ꯫ ꯑꯗꯨꯗꯤ 64 ꯃꯤꯂꯤꯌꯟꯒ ꯍꯥꯏꯕꯁꯦ ꯑꯩꯈꯣꯏꯅ ꯈꯨꯠ ꯊꯦꯛꯄꯗ ꯋꯥꯔꯒꯗꯕ ꯃꯁꯤꯡꯅꯦꯕ ꯁꯤꯁꯦ꯫ ꯑꯩꯈꯣꯏꯅ ꯍꯦꯛ ꯀꯩꯅꯣ, ꯀꯩꯅꯣꯁꯦ ꯍꯥꯏꯔꯨꯕ ꯃꯇꯝꯁꯤꯗ꯫ ꯑꯣꯀꯦ꯫ ꯑꯛꯁꯧꯍꯤꯅꯤ ꯑꯃꯗ ꯌꯥꯎꯔꯤꯁꯦ ꯀꯌꯥꯅꯣ ꯍꯥꯏ? ꯁꯒꯣꯜ ꯒꯥꯔꯤ ꯌꯥꯎꯗꯣꯔꯤꯁꯦ ꯗꯣꯂꯥꯏ 21,870꯫ ꯁꯒꯣꯜ, ꯀꯩꯅꯣꯁꯤꯒ, ꯁꯥꯃꯨꯁꯨ ꯃꯗꯨꯒ ꯃꯁꯤꯡ ꯆꯞ ꯃꯥꯟꯅꯗꯣꯏꯕ, 21,870꯫ ꯁꯒꯣꯜ ꯇꯣꯡꯕꯅ ꯀꯌꯥꯅꯣ ꯍꯥꯏ? 65,000, 65,610 ꯁꯒꯣꯜꯁꯤꯡ꯫ ꯈꯣꯡ ꯂꯥꯟꯃꯤꯅ ꯀꯌꯥ? 1,09,350꯫ ꯃꯁꯤ ꯃꯍꯥꯚꯥꯔꯠꯀꯤ ꯑꯥꯗꯤ ꯄꯔꯕꯗ ꯌꯥꯎꯔꯤꯅꯤ꯫ ꯑꯗꯣ ꯍꯥꯏꯔꯤꯕ ꯃꯁꯤꯒꯤ ꯑꯛꯁꯧꯍꯤꯅꯤꯁꯦ ꯑꯃꯅꯦꯕ ꯁꯤꯁꯤꯅ꯫ ꯑꯗꯣ ꯑꯁꯤꯒꯨꯝꯕ ꯑꯛꯁꯧꯍꯤꯅꯤꯁꯦ 18ꯅꯤ ꯇꯨꯝꯅ ꯃꯥꯡꯉꯤꯁꯦ ꯀꯨꯔꯨꯈꯦꯇ꯭ꯔ ꯂꯥꯟꯐꯝꯁꯤꯗ꯫ ꯀꯧꯔꯕ ꯁꯥꯒꯩꯗꯅ ꯑꯛꯁꯧꯍꯤꯅꯤ ꯑꯁꯤꯒꯨꯝꯕ 11, ꯄꯥꯟꯗꯕꯀꯤꯅ ꯇꯔꯦꯠ꯫ ꯑꯗꯨꯒ ꯑꯁꯤꯒꯤ ꯁꯤꯆꯨꯋꯦꯁꯟ ꯌꯦꯡꯉꯨꯕ ꯇꯥꯔꯒꯗꯤ ꯄꯥꯟꯗꯕꯁꯤꯡꯗꯤ ꯃꯥꯏ ꯄꯥꯛꯐꯝ ꯊꯣꯛꯇꯕꯅꯦ ꯍꯥꯏꯕ꯫ ꯌꯥꯕꯤꯔꯦꯀꯣ? ꯁꯤꯌꯔ ꯅꯝꯕꯔꯗ ꯌꯦꯡꯅꯔꯨꯔꯒꯗꯤ꯫ ꯑꯗꯨꯕꯨ ꯀ꯭ꯔꯤꯁꯅ ꯂꯩꯕ ꯃꯥꯏꯀꯩꯗꯗꯤ ꯑꯗꯨꯝ ꯃꯥꯏ ꯄꯥꯛꯀꯗꯧꯕꯅꯤ ꯍꯥꯏꯁꯦ꯫ ꯏꯕꯨꯡꯉꯣ ꯁ꯭ꯔꯤ ꯀ꯭ꯔꯤꯁꯅ ꯃꯥꯒꯤ ꯃꯅꯥꯏꯁꯤꯡꯒꯤꯗꯃꯛ ꯂꯦꯞꯄꯤꯈꯤꯕ ꯃꯇꯝ ꯑꯁꯤꯗ ꯀꯩꯗꯧꯉꯩꯗ ꯃꯈꯣꯏꯁꯦ ꯃꯥꯏ ꯄꯥꯛꯇꯕꯗꯤ ꯑꯣꯏꯔꯔꯣꯏ ꯍꯥꯏꯕꯁꯤꯅꯦ꯫ ꯑꯗꯨ ꯃꯁꯤ ꯉꯁꯥꯏ ꯀꯧꯔꯕ ꯁꯥꯒꯩꯁꯤꯅ, ꯍꯥꯏꯕꯗꯤ ꯗꯨꯔꯌꯣꯙꯟꯒꯤ ꯁꯥꯒꯩꯁꯤꯅ ꯐꯅ ꯐꯠꯇ꯭ꯔꯦ ꯍꯥꯏꯕ ꯇꯥꯔꯒꯁꯨ, ꯃꯈꯣꯏꯅ ꯂꯥꯛꯆꯔꯦ ꯍꯥꯏꯕ ꯇꯥꯔꯒꯁꯨ, ꯏꯕꯨꯡꯉꯣ ꯁ꯭ꯔꯤ ꯀ꯭ꯔꯤꯁꯅꯅꯦ, ꯀꯨꯔꯨꯈꯦꯇ꯭ꯔꯒꯤ ꯂꯥꯟꯐꯝꯗ ꯀꯨꯝꯊꯕꯤꯔꯛꯂꯤꯕꯁꯦ, ꯃꯁꯤꯗꯤ ꯑꯩꯈꯣꯏꯅ ꯂꯧꯕꯨꯛꯇ ꯂꯧꯃꯤꯅ ꯀꯨꯝꯊꯔꯛꯄ ꯃꯇꯝꯁꯤꯗ ꯑꯩꯈꯣꯏ ꯀꯩꯗꯧꯔꯦ, ꯉꯁꯥꯏꯒꯤ ꯀꯩꯅꯣꯁꯦ, ꯐꯧ ꯊꯥꯕ ꯀꯥꯟꯁꯤꯗ ꯇꯣꯉꯥꯟꯕ ꯅꯥꯄꯤ ꯃꯌꯥꯝ ꯊꯣꯛꯂꯛꯄꯗꯣ, ꯋꯤꯗꯁ, ꯀꯥꯟꯅꯗꯕ ꯅꯥꯄꯤꯁꯤꯡ ꯃꯌꯥꯝ ꯍꯧꯋꯤꯗꯅ, ꯅꯥꯄꯤ ꯄꯦꯡꯕ ꯍꯥꯏꯗꯣ, ꯄꯦꯡꯕ ꯍꯥꯏꯅꯗꯥꯏꯅꯦ? ꯂꯣꯟꯁꯦ ꯈꯪꯖꯗ꯭ꯔꯦ꯫ ꯂꯧ ꯄꯦꯡꯕ, ꯂꯧ ꯄꯦꯡꯕꯅ ꯍꯥꯏꯕꯗꯣ꯫ ꯂꯧ ꯄꯦꯡꯕ ꯇꯧꯔꯤꯁꯦ ꯉꯁꯥꯏꯒꯤ ꯋꯤꯗꯁ, ꯑꯟꯋꯥꯟꯇꯦꯗ ꯄ꯭ꯂꯥꯟꯠꯁꯤꯡꯗꯣ ꯑꯗꯨ ꯐꯨꯗꯠꯀꯗꯣꯔꯤꯕꯅꯦꯕ꯫ ꯑꯗꯣ ꯍꯧꯖꯤꯛ ꯀꯩꯗꯧꯔꯦ? ꯚꯒꯋꯥꯟ ꯁ꯭ꯔꯤ ꯀ꯭ꯔꯤꯁꯅ ꯂꯧꯐꯝꯁꯤꯗ ꯀꯨꯝꯊꯔꯦ ꯍꯥꯏꯔꯒ ꯀꯥꯟꯅꯗ꯭ꯔꯕ, ꯐꯠꯇ꯭ꯔꯕ ꯄꯥꯝꯕꯤꯁꯤꯡ, ꯗꯨꯔꯌꯣꯙꯟꯅ ꯂꯨꯆꯤꯡꯉꯤꯕ ꯑꯗꯨꯒꯨꯝꯕ ꯐꯠꯇ꯭ꯔꯕ ꯄꯥꯝꯕꯤꯁꯤꯡꯗꯣ ꯂꯣꯏꯅ ꯏꯕꯨꯡꯉꯣ ꯁ꯭ꯔꯤ ꯀ꯭ꯔꯤꯁꯅ ꯐꯨꯛꯇꯠꯂꯒ ꯂꯣꯏ ꯍꯨꯟꯗꯣꯛꯈꯤꯗꯧꯔꯕꯅꯦ ꯍꯧꯖꯤꯛꯁꯦ꯫ ꯀꯅꯥꯝꯇꯅ ꯃꯁꯤꯗ, ꯃꯁꯤ ꯊꯤꯡꯕ ꯉꯝꯃꯔꯣꯏꯗꯧꯕ꯫ ꯑꯗꯨꯅ ꯃꯁꯤꯗ ꯀꯩꯗꯧꯔꯦ? ꯙꯔꯃ ꯆꯦꯟꯕ ꯌꯨꯙꯤꯁꯊꯤꯔ, ꯑꯗꯨꯅ ꯃꯍꯥꯛ ꯀꯥꯡꯕꯨ ꯂꯩꯍꯧꯗꯣꯔꯤ꯫ ꯑꯗꯒꯤ ꯙꯔꯃ ꯆꯦꯟꯗ꯭ꯔꯕ ꯑꯗꯨꯒꯨꯝꯕ ꯀꯥꯟꯅꯗ꯭ꯔꯕ ꯃꯤꯑꯣꯏꯁꯤꯡ, ꯉꯁꯥꯏ ꯗꯨꯔꯌꯣꯙꯟꯒ ꯄ꯭ꯔꯤꯊꯤꯕꯤꯗ ꯄꯣꯠꯂꯨꯝ ꯑꯣꯏꯕ ꯑꯗꯨꯒꯨꯝꯕ ꯗꯨꯔꯌꯣꯙꯟꯅꯆꯤꯡꯕꯁꯤꯡꯁꯦ, ꯃꯈꯣꯏ ꯑꯗꯨꯗꯤ ꯃꯔꯨ ꯐꯪꯅ ꯏꯕꯨꯡꯉꯣꯅ ꯐꯨꯛꯇꯠꯈꯤꯗꯧꯔꯤꯕ꯫ ꯃꯁꯤꯅꯤ ꯑꯩꯈꯣꯏꯅ ꯙꯔꯃꯈꯦꯇ꯭ꯔ, ꯀꯨꯔꯨꯈꯦꯇ꯭ꯔ ꯍꯥꯏꯔꯤꯕꯒꯤ ꯑꯥꯔꯊꯁꯦ꯫ ꯙꯔꯃ ꯆꯦꯟꯕꯅ ꯃꯥꯏ ꯄꯥꯛꯀꯗꯧꯔꯤ ꯁꯤꯒꯤ ꯖꯒꯥꯁꯤꯗꯗꯤ ꯍꯥꯏꯔꯤꯕꯅꯤ꯫ ꯍꯥꯏꯕꯅꯤꯀꯣ꯫